ꯆꯤꯡꯌꯥꯗ ꯁꯥꯠꯄ ꯂꯩꯍꯥꯎꯗꯤ ꯂꯥꯏꯔꯦꯝꯕꯤꯁꯤꯡꯒꯤꯅꯤ ꯍꯥꯏꯅꯩ, ꯑꯗꯨꯒ ꯌꯨꯝꯂꯛꯇ ꯁꯥꯠꯄ ꯂꯩꯍꯥꯎ ꯂꯩꯔꯦꯟꯒꯤ ꯅꯨꯡꯁꯤꯔꯕ ꯃꯅꯝꯅ ꯊꯥꯕꯜꯗ ꯉꯥꯎꯕꯤ ꯅꯣꯡꯏꯟ ꯆꯦꯛꯂꯥꯒꯤꯅꯤ ꯍꯥꯏꯅꯩ꯫ ꯃꯙꯧ ꯍꯦꯔꯥꯃꯅꯤꯅ ꯂꯩꯔꯤꯉꯩ ꯃꯇꯝꯗ ꯃꯁꯨ ꯅꯨꯄꯤ ꯂꯩꯁꯅꯥꯕꯨ ꯐꯪꯖꯕꯗ ꯃꯍꯥꯛꯅ ꯍꯔꯥꯎꯈꯤꯕ ꯑꯁꯤꯗꯤ ꯃꯍꯥꯅꯤ꯫ ꯊꯪꯅꯕ ꯃꯤ ꯈꯨꯗꯤꯡꯗ ꯄꯥꯎ ꯇꯝꯃꯤ꯫ "ꯅꯈꯣꯏꯕꯨ ꯇꯥꯗ꯭ꯔꯣ? ꯍꯟꯗꯛ ꯁꯂꯥꯝꯒꯤ ꯏꯪꯈꯣꯜꯗ ꯂꯥꯏꯔꯦꯝꯕꯤ ꯑꯃ ꯐꯨꯗꯣꯡꯉꯦ ꯍꯥꯏꯕꯗꯣ? ꯐꯖꯩꯕꯨ ꯑꯣꯟꯊꯣꯛꯅ! ꯁꯛꯇ ꯆꯨꯗ ꯀꯅꯥꯒ ꯂꯝꯕꯥ ꯄꯥꯕꯤꯅꯤ? ꯃꯃꯤꯡꯅ ꯂꯩꯁꯅꯥ ꯀꯧꯏ꯫" ꯃꯁꯨ ꯅꯨꯄꯤꯒꯤ ꯃꯁꯛ ꯌꯦꯡꯖꯔꯒ ꯑꯍꯜ ꯑꯣꯏꯁꯤꯜꯂꯛꯂꯕ ꯃꯍꯥꯛꯀꯤ ꯄꯨꯟꯁꯤ ꯑꯗꯨ ꯂꯦꯟꯖꯔꯝꯃꯤ꯫ ꯅꯨꯡꯉꯥꯏꯕ ꯋꯥꯈꯜꯇ ꯈꯟꯗꯨꯅ ꯂꯩ꯫ ꯃꯁꯨꯕꯨ ꯂꯧꯅꯅꯕ ꯍꯣꯠꯅꯕꯗ ꯈꯨꯕꯩ ꯑꯃꯠꯇ ꯍꯦꯛ ꯆꯠꯊꯣꯛꯂꯝꯗꯦ꯫ ꯑꯗꯨꯕꯨ ꯃꯤꯑꯣꯏꯕꯅ ꯅꯤꯡꯕꯅ ꯑꯃ, ꯂꯥꯏꯕꯛꯇ ꯇꯝꯂꯝꯕꯅ ꯑꯃ ꯍꯥꯏꯕꯗꯨ ꯑꯣꯏꯔꯦ꯫ ꯂꯩꯁꯅꯥꯕꯨ ꯍꯦꯛ ꯄꯣꯛꯄꯤ ꯃꯃꯥ ꯊꯝꯕꯥꯜ ꯁꯅꯥ ꯃꯅꯨꯡ ꯃꯇꯝ ꯆꯥꯗꯅ ꯁꯤꯈ꯭ꯔꯦ꯫ ꯊꯣꯛꯆꯥꯎꯗꯤ ꯃꯥꯒꯤ ꯅꯨꯄꯤꯒ ꯑꯗꯨꯝꯅ ꯁꯦꯠꯅꯔꯕ ꯑꯗꯨꯗ ꯑꯉꯥꯎꯕ ꯑꯃꯒꯨꯝ ꯂꯩꯍꯧꯔꯝꯃꯤ꯫ ꯃꯆꯥ ꯂꯩꯁꯅꯥꯒꯤ ꯈꯟꯕꯗ ꯃꯍꯥꯛ ꯑꯋꯥꯕ ꯑꯃ ꯑꯣꯏꯔꯦ꯫ ꯑꯁꯨꯝꯅ ꯂꯩꯁꯅꯥ ꯄꯤꯛꯂꯤꯉꯩ ꯃꯇꯝꯗ ꯃꯃꯥ ꯀꯥꯏꯅꯈꯤ꯫ ꯆꯍꯤ 22 ꯍꯦꯟꯅ ꯍꯧꯖꯤꯟꯈ꯭ꯔꯕ ꯃꯇꯨꯡꯗꯅꯤ ꯏꯃꯨꯡꯗꯒꯤ ꯇꯔꯨꯕꯤ ꯄꯣꯂꯥꯡ ꯑꯃ ꯃꯈꯨꯠꯇ ꯄꯥꯏꯗꯨꯅ ꯄꯔꯞ ꯄꯔꯞ ꯊꯣꯔꯛꯂꯝꯃꯤ꯫ ꯑꯗꯨꯒ ꯑꯀꯣꯏꯕ ꯑꯗꯨꯗ ꯌꯦꯡꯗꯨꯅ ꯈꯣꯟꯖꯥꯎ ꯊꯥꯗꯨꯅ ꯂꯩꯁꯅꯥꯕꯨ ꯀꯣꯏꯀꯧ ꯀꯧꯏ꯫ ꯄꯣꯛꯇꯕꯤ ꯃꯃꯥ ꯑꯃꯒꯤ ꯍꯧꯅꯕꯤ ꯆꯞ ꯆꯥꯕꯤ ꯂꯤꯆꯠ ꯆꯠꯂꯤ꯫ ꯂꯩꯁꯅꯥꯕꯨ ꯃꯍꯥꯛꯅ ꯈꯛ ꯅꯨꯡꯁꯤꯕ ꯉꯝꯗꯦ꯫ ꯆꯍꯤ ꯑꯁꯨꯛ ꯁꯥꯡꯕ ꯑꯁꯤ ꯃꯈꯣꯏꯗꯧ ꯊꯤꯠꯅ ꯃꯍꯥꯛ ꯌꯨꯝ ꯑꯁꯤꯗ ꯂꯩꯔꯛꯈꯤꯕꯅꯤ꯫ ꯃꯍꯥꯛꯀꯤ ꯃꯆꯥꯅꯨꯄꯥ ꯑꯃ ꯄꯣꯛꯂꯦ꯫ ꯆꯍꯤ 20 ꯁꯨꯒꯗꯧꯔꯦ꯫ ꯃꯆꯥꯅꯨꯄꯥ ꯑꯁꯤꯕꯨꯗꯤ ꯃꯍꯥꯛꯅ ꯌꯥꯝꯅ ꯂꯨꯅ ꯆꯥꯟꯅ ꯇꯧꯖꯔꯝꯃꯤ꯫ ꯂꯩꯁꯅꯥ ꯃꯃꯥꯅ ꯃꯍꯥꯛꯄꯨ ꯀꯧꯈꯤꯕ ꯑꯗꯨꯗ ꯇꯧꯔꯝꯕ ꯊꯕꯛ ꯇꯣꯛꯇꯨꯅ ꯄꯔꯞ ꯄꯔꯞ ꯃꯌꯨꯝꯂꯣꯝꯗ ꯂꯥꯛꯏ꯫ ꯇꯔꯨꯕꯤ ꯌꯥꯝꯅ ꯁꯥꯎꯅ ꯍꯥꯏꯔꯝꯃꯤ, "ꯍꯩ, ꯑꯃꯨꯛ ꯀꯧꯕꯗ ꯅꯈꯣꯡꯗꯣ ꯊꯨꯅ ꯊꯥꯡꯗꯨꯅ ꯂꯥꯛꯄ ꯍꯩꯇꯕ꯭ꯔꯣ? ꯅꯨꯃꯤꯠꯁꯦ ꯑꯥ ꯀꯣꯛꯇꯣꯟ ꯌꯧꯈ꯭ꯔꯦ꯫ ꯆꯠꯂꯨ, ꯆꯤꯡꯌꯥꯒꯤ ꯂꯝꯄꯥꯛ ꯑꯗꯣꯝꯗ ꯄꯦꯔꯨꯛ ꯌꯥꯝꯅ ꯍꯧꯏ ꯍꯥꯏꯅꯕꯅꯤ꯫ ꯄꯣꯂꯥꯡ ꯑꯁꯤꯃ ꯊꯟꯅꯅꯕ ꯍꯦꯛꯂꯛꯎ, ꯃꯗꯨ ꯌꯣꯟꯒꯗꯧꯔꯤꯕꯅꯤ꯫" ꯂꯩꯁꯅꯥ ꯇꯞꯅ ꯈꯨꯝꯃꯤ, "ꯏꯃꯥꯅ ꯐꯤ ꯁꯨ ꯍꯥꯏꯕꯗꯣ ꯂꯣꯏꯔꯝꯗ꯭ꯔꯤ꯫ ꯃꯗꯨ ꯂꯣꯏꯕꯒ ꯆꯠꯂꯒꯦ, ꯏꯃꯥ꯫ ꯉꯁꯥꯏ ꯑꯌꯨꯛꯇ ꯍꯥꯏꯈꯤꯕ ꯋꯥꯗꯨꯕꯨ ꯅꯪꯅ ꯍꯧꯖꯤꯛꯇ ꯅꯨꯃꯤꯠ ꯆꯞ ꯌꯨꯡꯂꯛꯄ ꯀꯥꯟ ꯑꯁꯤꯗ ꯇꯧꯔꯤꯕ? ꯍꯩ, ꯏꯀꯥꯏꯗꯕꯤ, ꯉꯁꯥꯏ ꯃꯈꯩ ꯅꯍꯥꯛꯄꯨ ꯀꯔꯤ ꯇꯧꯔꯒ ꯂꯩꯕꯒꯦ? ꯁꯤ ꯊꯣꯛꯀꯅꯤ ꯍꯥꯏꯕꯁꯦ ꯑꯩꯗꯤ ꯑꯗꯨꯝ ꯈꯪꯂꯕꯅꯤ꯫ ꯊꯕꯛ ꯑꯃꯠꯇ ꯃꯁꯥꯅ ꯈꯪꯅ ꯇꯧꯈꯤꯗ꯭ꯔꯕꯅꯤ꯫ ꯍꯩ, ꯁ꯭ꯋꯥꯏꯗ ꯀꯨꯏꯅ ꯂꯦꯞꯀꯅꯨ꯫ ꯄ꯭ꯔꯞ ꯄ꯭ꯔꯞ ꯆꯠꯂꯨ, ꯂꯣꯏꯁꯤꯜꯂꯨꯆꯣ꯫ ꯑꯗꯨꯒ ꯅꯨꯃꯤꯠ ꯇꯥꯗ꯭ꯔꯤꯉꯩ ꯆꯤꯡꯗ ꯆꯠꯂꯒ ꯄꯦꯔꯨꯛ ꯍꯦꯛꯂꯨꯒꯗꯕꯅꯤ꯫ ꯑꯗꯨꯒ ꯀꯩꯊꯦꯜꯗ ꯆꯠꯇꯨꯅ ꯌꯣꯜꯂꯛꯀꯗꯕꯅꯤ꯫ ꯑꯩꯅ ꯄꯤꯔꯤꯕ ꯊꯕꯛꯁꯦ ꯁꯣꯏꯕ ꯌꯥꯔꯣꯏ꯫ ꯍꯦꯛ ꯁꯣꯏꯔꯕ ꯅꯨꯃꯤꯗꯥꯡꯒꯤ ꯆꯥꯛ ꯄꯤꯖꯔꯣꯏꯗꯕꯅꯤ꯫" ꯂꯩꯁꯅꯥ ꯃꯃꯥꯇꯣꯟꯒꯤ ꯑꯌꯥꯛꯄ ꯃꯤꯆꯩ ꯃꯔꯛꯇ, ꯀꯜꯂꯕ ꯁꯥꯔꯩ ꯃꯔꯛꯇ ꯃꯇꯨ ꯏꯁꯣꯟ ꯁꯣꯟꯅ ꯂꯩꯔꯛꯄꯅꯤ꯫ ꯅꯣꯡꯃꯇ ꯃꯃꯥꯇꯣꯟꯒꯤ ꯃꯐꯝꯗ ꯍꯪꯒꯠꯅ ꯋꯥ ꯍꯥꯏꯔꯨꯗꯦ꯫ ꯃꯃꯥꯇꯣꯟꯅ ꯍꯦꯛ ꯇꯧ ꯍꯥꯏꯔꯤꯕ ꯃꯈꯩ ꯍꯣꯏ ꯃꯥꯏ ꯍꯥꯏꯗꯅ ꯇꯧꯖꯔꯝꯃꯤ꯫ ꯐꯤ ꯁꯨꯔꯝꯕ ꯑꯗꯨ ꯊꯨꯅ ꯂꯣꯏꯁꯤꯜꯂꯤ꯫ ꯆꯤꯡꯌꯥꯗ ꯆꯠꯂꯤ꯫ ꯄꯦꯔꯨꯛ ꯍꯧꯕ ꯃꯐꯝ ꯊꯤꯗꯨꯅ ꯄꯦꯔꯨꯛ ꯍꯦꯛꯏ꯫ ꯃꯐꯝ ꯑꯗꯨꯋꯥꯏꯗ ꯃꯤ ꯏꯔꯩ ꯂꯩꯕ ꯎꯗꯦ꯫ ꯃꯔꯛ ꯃꯔꯛꯇ ꯆꯤꯡ ꯃꯅꯨꯡꯗꯒꯤ ꯆꯥꯛꯉꯟ ꯆꯥꯗꯨꯅ ꯁꯤꯡ ꯌꯥꯟꯕ ꯆꯪꯂꯛꯈꯤꯕ ꯃꯤꯑꯣꯏ ꯈꯔꯗꯤ ꯁꯤꯡ ꯃꯄꯨꯜ ꯃꯄꯨꯜ ꯄꯨꯊꯣꯛꯅꯔꯛꯇꯨꯅ ꯊꯣꯛꯅꯔꯛꯄ ꯎꯏ꯫ ꯃꯃꯥꯇꯣꯟꯒꯤ ꯁꯥꯔꯩꯗ ꯃꯁꯥꯗ ꯑꯀꯤꯕ ꯃꯆꯦꯠ ꯑꯃꯠꯇ ꯈꯪꯗꯦ꯫ ꯅꯨꯃꯤꯠ ꯃꯌꯨꯝꯗ ꯆꯪꯈꯤꯕꯅ ꯍꯥꯟꯕ ꯇꯥꯔꯦ ꯍꯥꯏꯗꯨꯅ ꯍꯥꯊꯨ ꯍꯥꯊꯨ ꯄꯦꯔꯨꯛ ꯍꯦꯛꯂꯝꯃꯤ꯫ ꯃꯗꯨ ꯑꯃꯨꯛ ꯀꯩꯊꯦꯜꯗ ꯄꯨꯗꯨꯅ ꯌꯣꯜꯂꯨꯒꯗꯧꯔꯤꯕꯅꯤ꯫ ꯄꯣꯂꯥꯡ ꯑꯗꯨ ꯊꯟꯕ ꯉꯝꯍꯧꯔꯣꯏꯗ꯭ꯔꯥ ꯍꯥꯏꯅ ꯈꯟꯗꯨꯅ ꯍꯥꯊꯨ ꯍꯥꯊꯨ ꯄꯦꯔꯨꯛ ꯍꯦꯛꯄ ꯑꯗꯨꯗ ꯊꯥꯡ ꯃꯇꯣꯜ ꯑꯗꯨꯅ ꯐꯠ ꯍꯥꯏꯕꯗ ꯃꯈꯨꯠ ꯑꯣꯏꯒꯤ ꯈꯨꯗꯣꯝꯕꯤ ꯑꯗꯨꯗ ꯍꯦꯛ ꯁꯣꯛꯈ꯭ꯔꯦ꯫ ꯈꯪꯍꯧꯗꯅ ꯃꯆꯤꯜ ꯑꯗꯨꯗꯒꯤ ꯏꯃꯥ ꯍꯥꯏꯗꯣꯛꯈꯤ꯫ ꯋꯥꯈꯜ ꯈꯟꯊꯔꯛꯄ ꯃꯇꯝꯗ ꯂꯩꯁꯅꯥ ꯃꯍꯥꯛꯀꯤ ꯃꯃꯤꯠ ꯑꯅꯤꯗ ꯄꯤꯒꯤ ꯏꯔꯥ ꯆꯦꯟꯗꯨꯅ ꯂꯩꯔꯝꯃꯤ꯫ ꯑꯄꯣꯛꯄꯤ ꯃꯃꯥ ꯑꯗꯨ ꯂꯩꯖꯔꯝꯂꯕꯗꯤ ꯉꯁꯤ ꯃꯍꯥꯛꯀꯤ ꯄꯨꯟꯁꯤ ꯑꯁꯤꯅ ꯑꯁꯨꯛ ꯌꯧꯅ ꯋꯥꯔꯤꯕ ꯑꯁꯤ ꯈꯛ ꯋꯥꯔꯝꯂꯣꯏ꯫ ꯆꯩꯅꯥ ꯑꯗꯨ ꯈꯥꯡꯗꯨꯅ ꯄꯦꯔꯨꯛ ꯍꯦꯛꯏ꯫ ꯄꯣꯂꯥꯡ ꯑꯗꯨꯃ ꯊꯥꯡꯀꯣꯛ ꯇꯧꯔꯛꯄ ꯑꯗꯨꯋꯥꯏꯗ ꯀꯩꯊꯦꯜꯗ ꯑꯃꯨꯛ ꯆꯦꯟꯆꯠ ꯆꯠꯂꯦ꯫ ꯀꯩꯊꯦꯜꯗꯨ ꯃꯤ ꯇꯥꯛꯈꯤꯗ꯭ꯔꯤꯉꯩꯗ ꯄꯣꯠꯇꯨ ꯌꯣꯜꯍꯧꯅꯅꯕ ꯍꯣꯠꯅꯩ꯫ ꯂꯥꯏꯕꯛ ꯐꯕꯅ ꯃꯍꯥꯛꯅ ꯌꯣꯟꯕ ꯄꯦꯔꯨꯛꯁꯤꯡ ꯑꯗꯨ ꯂꯣꯏꯅ ꯁꯤꯠꯈ꯭ꯔꯦ꯫ ꯇꯔꯦꯠ ꯁꯦꯟꯖꯥ ꯈꯔ ꯐꯪꯂꯦ꯫ ꯃꯌꯨꯝꯗ ꯍꯜꯂꯛꯂꯝꯃꯤ꯫ ꯂꯝꯕꯤꯗ ꯃꯝꯊꯣꯛꯈ꯭ꯔꯦ꯫ ꯃꯈꯣꯡ ꯌꯥꯡꯅ ꯊꯥꯡꯗꯨꯅ ꯃꯍꯥꯛ ꯃꯌꯨꯝ ꯌꯧꯅ ꯆꯠꯂꯤ꯫ ꯃꯄꯥꯅ ꯂꯪꯐꯩꯗ ꯇꯣꯏꯅ ꯆꯠꯂꯤ꯫ ꯃꯄꯥꯅꯗꯤ ꯃꯍꯥꯛꯄꯨ ꯌꯥꯝꯅ ꯂꯨꯅ ꯆꯥꯟꯅ ꯇꯧꯖꯔꯝꯃꯤ꯫ ꯂꯩꯇ ꯂꯥꯏꯔꯕꯅ ꯍꯦꯟꯈꯤꯕꯅ ꯂꯪꯐꯩꯗ ꯊꯕꯛ ꯁꯨꯕ ꯆꯠꯇꯕ ꯌꯥꯗꯗꯨꯅ ꯆꯠꯄꯅꯤ꯫ ꯑꯁꯨꯝ ꯂꯥꯛꯄ ꯑꯁꯤꯗ ꯂꯩꯁꯅꯥ ꯃꯌꯨꯝ ꯌꯧꯔꯦ꯫ ꯆꯥꯛꯈꯨꯝꯗ ꯃꯃꯥ ꯃꯆꯥ ꯃꯈꯣꯏ ꯑꯅꯤ ꯆꯥꯛ ꯀꯟꯅ ꯆꯥꯔꯤ꯫ ꯇꯔꯨꯕꯤꯅ ꯉꯥ ꯑꯌꯥꯏꯕ ꯑꯗꯨ ꯃꯔꯨ ꯃꯟꯗꯨꯅ ꯍꯥꯏꯔꯝꯃꯤ, "ꯁꯦ, ꯁꯦ, ꯏꯃꯥꯅ ꯃꯔꯨ ꯃꯜꯂꯕꯅꯤ꯫ ꯁꯦ, ꯆꯥꯎ꯫" "ꯌꯥꯔꯅꯤ ꯏꯃꯥ, ꯑꯩ ꯑꯣꯛꯂꯦ꯫ ꯏꯆꯦꯒꯤ ꯁꯔꯨꯛꯇꯤ ꯀꯗꯥꯏꯅꯣ?" "ꯍꯩ, ꯅꯆꯦꯒꯤ ꯁꯔꯨꯛ ꯍꯥꯏꯕꯕꯨ ꯀꯩꯅꯣ? ꯁꯤꯗ ꯃꯀꯣꯛꯀ ꯃꯔꯨꯒ ꯂꯩꯔꯤꯕ ꯑꯁꯤꯅꯤ꯫ ꯑꯁꯤꯒ ꯃꯔꯥꯏꯅ ꯆꯥꯖꯅꯤ꯫" "ꯑꯦ, ꯏꯃꯥ, ꯀꯔꯤꯒꯤꯅꯣ ꯅꯍꯥꯛꯅ ꯏꯆꯦꯗ ꯁꯨꯃꯥꯏꯅ ꯑꯁꯨꯝ ꯄꯤꯖꯔꯤꯕꯁꯦ?" "ꯍꯩ, ꯅꯪꯅ ꯈꯪꯉꯣꯏꯅꯦ, ꯇꯨꯃꯤꯟ ꯂꯩꯌꯨ꯫ ꯑꯣꯛꯂꯦ ꯍꯥꯏꯕ ꯅꯠꯇ꯭ꯔꯣ? ꯍꯧꯒꯠꯂꯨ, ꯅꯈꯨꯠ ꯍꯥꯝꯗꯣꯛꯂꯣ꯫ ꯍꯧꯖꯤꯛ ꯐꯥꯎꯕ ꯍꯜꯂꯛꯇ꯭ꯔꯤꯕ ꯑꯁꯤꯅꯤ꯫ ꯅꯨꯃꯤꯠ ꯇꯥꯈ꯭ꯔꯦ ꯍꯥꯏꯕꯁꯦ ꯃꯥꯕꯨ ꯈꯪꯗꯕ ꯖꯥꯠꯂꯣ?" ꯂꯩꯁꯅꯥ ꯆꯥꯛꯈꯨꯝꯗ ꯆꯪꯁꯤꯜꯂꯤ꯫ ꯇꯔꯨꯕꯤ ꯃꯃꯥꯏ ꯐꯠ ꯑꯣꯟꯈꯠꯂꯛꯇꯨꯅ ꯃꯨꯟꯅ ꯌꯦꯡꯂꯒ ꯍꯥꯏꯔꯝꯃꯤ, "ꯍꯩ, ꯅꯨꯃꯤꯠ ꯇꯥꯈꯤꯕ ꯀꯌꯥꯝ ꯀꯨꯏꯔꯦ? ꯅꯃꯤꯠꯇꯨ ꯂꯧꯇꯥꯡ ꯇꯥꯡꯂꯕ꯭ꯔꯣ? ꯏꯕꯦꯝꯃ, ꯅꯪꯅ ꯑꯃꯝꯕꯗ ꯆꯥꯛꯇꯥꯕ ꯄꯥꯝꯕꯁꯤꯗꯤ ꯀꯔꯤꯗ ꯍꯥꯏꯔꯨꯅꯤ? ꯅꯃꯥ ꯑꯁꯤꯕꯗꯨꯁꯨ ꯇꯧꯔꯝꯒꯅꯤꯌꯦ ꯑꯁꯨꯃꯥꯏꯅ꯫ ꯀꯗꯥꯏ, ꯄꯦꯔꯨꯛ ꯌꯣꯟꯕꯒꯤ ꯁꯦꯜꯗꯨꯗꯤ ꯄꯤꯔꯛꯎ꯫" ꯂꯩꯁꯅꯥ ꯄꯣꯂꯥꯡꯗꯨ ꯊꯝꯗꯨꯅ ꯐꯅꯦꯛꯀꯤ ꯐꯤꯖꯤꯟꯗ ꯀꯤꯔꯤꯕ ꯁꯦꯜ ꯑꯗꯨ ꯂꯧꯊꯣꯛꯇꯨꯅ ꯄꯤ꯫ ꯁꯦꯜ ꯑꯗꯨ ꯎꯕꯗ ꯍꯔꯥꯎꯕꯅ ꯂꯣꯏꯔꯦ ꯇꯔꯨꯕꯤ꯫ ꯃꯍꯥꯛꯀꯤ ꯐꯅꯦꯛꯂꯥ ꯐꯤꯔꯥ ꯑꯃꯒ ꯃꯆꯥꯅꯨꯄꯥꯒꯤ ꯐꯨꯔꯤꯠ ꯐꯖꯕ ꯑꯃꯒ ꯂꯩꯔꯒꯦ ꯍꯥꯏꯅ ꯈꯜꯂꯦ꯫ ꯂꯩꯁꯅꯥꯗ ꯌꯦꯡꯗꯨꯅ ꯃꯍꯥꯛꯅ ꯍꯥꯏꯔꯝꯃꯤ, "ꯍꯌꯦꯡꯗꯤꯅꯦ, ꯅꯅꯦ ꯇꯣꯝꯕꯤꯈꯣꯏꯒꯤ ꯈꯣꯡꯕꯥꯜꯗꯣ ꯏꯁꯤꯠꯀꯅꯤ ꯍꯥꯏꯕꯅꯤ꯫ ꯅꯪ ꯌꯥꯎꯔꯨꯒꯗꯕꯅꯤ꯫ ꯅꯪꯒꯤ ꯁꯔꯨꯛ ꯄꯤꯔꯛꯀꯅꯤ, ꯃꯗꯨ ꯌꯣꯟꯅꯅꯕ꯫" ꯑꯁꯨꯝꯅ ꯅꯣꯡꯃꯒꯤ ꯂꯩꯁꯅꯥꯒꯤ ꯊꯕꯛ ꯄꯤꯗꯅ ꯇꯣꯛꯇꯦ꯫ ꯅꯣꯡꯃꯇ ꯄꯣꯊꯥꯕ ꯁꯪꯖꯗꯦ ꯂꯩꯁꯅꯥ꯫ ꯃꯃꯥꯇꯣꯟꯅ ꯇꯧ ꯍꯥꯏꯔꯤꯕ ꯃꯈꯩ ꯃꯍꯥꯛ ꯑꯗꯨꯃꯛ ꯇꯧꯏ꯫ ꯇꯔꯨꯕꯤꯅ ꯐꯨꯛ ꯍꯧꯒꯠꯇꯨꯅ, "ꯆꯥꯛ ꯑꯗꯨꯗ ꯂꯩꯔꯕꯅꯤ, ꯊꯥꯡꯊꯔꯒ ꯆꯥꯔꯣ꯫ ꯉꯥꯔꯧꯗꯤ ꯌꯥꯎꯔꯝꯂꯔꯣꯏ꯫ ꯁꯤꯗ ꯂꯩꯔꯤꯕ ꯃꯀꯣꯛ ꯃꯔꯨꯁꯤꯒ ꯆꯥꯎ꯫ ꯑꯗꯨꯒꯅꯦ, ꯀꯣꯜ ꯂꯤꯛꯁꯤꯡꯁꯦ ꯁꯤꯠ ꯅꯥꯟꯅ ꯐꯦꯡꯗꯣꯛꯎ꯫ ꯅꯨꯃꯤꯗꯥꯡ ꯊꯦꯡꯅ ꯐꯤꯒ ꯁꯥꯔꯛꯀꯅꯨꯀꯣ꯫ ꯅꯪꯒꯤ ꯇꯦꯝ ꯌꯩꯕꯒꯤ ꯃꯈꯣꯜꯗꯣ ꯑꯩ ꯇꯨꯝꯕ ꯌꯥꯗꯦ꯫" ꯍꯥꯏꯔꯝꯗꯨꯅ ꯊꯣꯛꯈꯤ꯫ ꯂꯩꯁꯅꯥ ꯃꯃꯥꯏ ꯂꯩꯗꯨꯅ ꯃꯃꯥꯇꯣꯟꯕꯨ ꯇꯞꯅ ꯌꯦꯡꯖꯔꯝꯃꯤ꯫ ꯑꯃꯨꯛ ꯍꯟꯖꯤꯜꯂꯛꯇꯨꯅ ꯅꯥꯀꯟꯗ ꯎꯞꯇꯨꯅ ꯂꯩꯔꯤꯕ ꯃꯥꯒꯤ ꯆꯥꯛ ꯁꯔꯨꯛ ꯑꯗꯨ ꯂꯧꯊꯩ꯫ ꯃꯃꯥꯡꯗ ꯊꯝꯗꯨꯅ ꯐꯝꯃꯤ꯫ ꯏꯁꯤꯡ ꯍꯥꯟꯅ ꯈꯖꯤꯛ ꯊꯛꯏ, ꯑꯗꯨꯒ ꯀꯣꯝꯄꯥꯛ ꯑꯗꯨꯗ ꯃꯈꯨꯠ ꯍꯥꯝꯗꯣꯛꯂꯝꯃꯤ꯫ ꯃꯈꯨꯠ ꯍꯥꯝꯕꯒꯤ ꯃꯈꯨꯠ ꯅꯣꯏꯕ ꯑꯗꯨꯗ ꯃꯍꯥꯛꯀꯤ ꯈꯨꯕꯥꯛꯇ ꯂꯩꯔꯤꯕ ꯗꯥꯛꯐꯝꯁꯤꯡ ꯑꯗꯨ ꯊꯥꯎꯃꯩ ꯃꯉꯥꯜ ꯑꯗꯨꯗ ꯃꯌꯦꯛ ꯁꯦꯡꯅ ꯎꯔꯝꯃꯤ꯫ ꯈꯪꯍꯧꯗꯦ, ꯃꯃꯤꯠꯇꯒꯤ ꯃꯄꯤ ꯁꯤꯟꯊꯈꯤꯕ꯫ ꯃꯈꯨꯠ ꯈꯨꯅꯝ ꯑꯗꯨꯅ ꯇꯞꯅ ꯇꯩꯊꯣꯛꯏ꯫ ꯄꯨꯛꯅꯤꯡꯗ ꯐꯥꯎꯔꯛꯂꯤꯕ ꯅꯨꯡꯉꯥꯏꯇꯕ ꯄꯨꯝꯅꯃꯛ ꯐꯥꯖꯤꯟꯗꯨꯅ ꯆꯥꯛ ꯆꯥꯅꯕ ꯍꯣꯠꯅꯩ꯫ ꯂꯩꯃꯥꯏꯗ ꯂꯩꯔꯤꯕ ꯃꯈꯣꯏꯅ ꯆꯥꯔꯝꯕꯒꯤ ꯃꯔꯨ ꯃꯔꯥꯡꯁꯤꯡ ꯑꯗꯨ ꯈꯨꯟꯒꯠꯇꯨꯅ ꯃꯍꯥꯛ ꯆꯥꯛ ꯆꯥꯕ ꯍꯧꯏ꯫ ꯊꯤꯔꯝꯂꯤꯕ ꯆꯥꯛ ꯑꯗꯨꯁꯨ ꯈꯖꯤꯛꯇꯅꯤ꯫ ꯆꯥꯔꯤꯕ ꯑꯁꯤꯒ ꯃꯍꯥꯛꯅ ꯅꯣꯡꯃꯗ ꯁꯨꯔꯤꯕ ꯑꯁꯤꯒ ꯆꯥꯟꯅꯕ ꯑꯣꯏꯗꯦ꯫ ꯃꯃꯥꯇꯣꯟꯅ ꯃꯉꯣꯟꯗ ꯑꯁꯨꯝꯅ ꯇꯥꯊꯤꯅ ꯇꯧꯕ ꯑꯁꯤ ꯃꯄꯥ ꯊꯣꯛꯆꯥꯎꯁꯨ ꯍꯦꯟꯅ ꯈꯪꯏ꯫ ꯑꯗꯨꯕꯨ ꯂꯩꯇꯕꯅ ꯊꯕꯛ ꯁꯨꯗꯕ ꯌꯥꯗꯕꯅ ꯃꯆꯥꯕꯨ ꯊꯥꯗꯣꯛꯇꯨꯅ ꯆꯠꯄꯅꯤ꯫ ꯃꯃꯥꯒ ꯃꯥꯟꯅꯒꯅꯨ, ꯃꯃꯥꯅ ꯍꯥꯏꯕ ꯋꯥ ꯏꯜꯂꯨ ꯍꯥꯏꯗꯨꯅ ꯃꯆꯥꯅꯨꯄꯤꯗ ꯍꯥꯏꯔꯝꯃꯤ꯫ ꯃꯤꯒꯤ ꯈꯣꯡꯕꯥꯜꯗ ꯀꯨꯝꯗꯨꯅ ꯏꯁꯤꯠꯄ ꯌꯥꯎꯔꯨꯏ꯫ ꯉꯥ ꯈꯔ ꯄꯤꯕꯤꯔꯛꯏ꯫ ꯃꯗꯨ ꯑꯃꯨꯛ ꯌꯣꯜꯂꯨꯏ꯫ ꯅꯣꯡꯃꯅ ꯑꯃꯨꯛ ꯂꯣꯛꯂꯩ ꯄꯨꯂꯩ ꯌꯥꯟꯕ ꯆꯠꯂꯤ꯫ ꯑꯗꯨꯒ ꯅꯨꯃꯤꯗꯥꯡꯗꯅ ꯐꯅꯦꯛ ꯁꯥꯏ꯫ ꯉꯥꯏꯍꯥꯛꯇ ꯄꯣꯊꯥꯗꯦ, ꯁꯦꯜ ꯌꯥꯝꯅ ꯇꯥꯜꯂꯤ꯫ ꯃꯍꯥꯛꯅ ꯑꯇꯥꯟꯕ ꯁꯦꯜ ꯃꯈꯩ ꯃꯃꯥꯇꯣꯟꯅ ꯂꯣꯏꯅꯃꯛ ꯁꯤꯖꯤꯟꯅꯩ꯫ ꯇꯔꯨꯕꯤꯗꯤ ꯊꯕꯛ ꯑꯃꯠꯇ ꯁꯨꯗꯦ꯫ ꯐꯝꯖꯥ ꯆꯥꯗꯨꯅ, ꯂꯩꯀꯥꯏ ꯀꯣꯏꯗꯨꯅ, ꯃꯤꯋꯥ ꯉꯥꯡꯅꯗꯨꯅ ꯑꯗꯨꯝ ꯂꯩꯊꯣꯛꯏ꯫ ꯇꯔꯨꯕꯤꯒꯤ ꯃꯆꯥꯅꯨꯄꯥ ꯃꯅꯤꯈꯣꯝꯕꯅ ꯑꯁꯨꯝꯅ ꯍꯥꯏꯔꯝꯃꯤ꯫ "ꯏꯃꯥ, ꯊꯦꯝꯕꯨꯡ ꯍꯣꯏ, ꯊꯣꯏꯕ ꯍꯣꯏꯁꯨ ꯊꯕꯛ ꯁꯨꯕ ꯆꯠꯂꯤ꯫ ꯑꯩꯁꯨ ꯊꯕꯛ ꯁꯨꯕ ꯆꯠꯀꯦ꯫" "ꯑꯦ, ꯑꯦ, ꯀꯗꯥꯏꯗꯒꯤ, ꯀꯗꯥꯏꯗꯒꯤ? ꯏꯆꯥ ꯊꯕꯛ ꯁꯨꯕ ꯌꯥꯕ ꯅꯠꯇꯦ꯫ ꯃꯈꯣꯏꯅ ꯁꯨꯔꯁꯨꯅꯦ, ꯏꯆꯥꯗꯤ ꯊꯕꯛ ꯁꯨꯕ ꯌꯥꯗꯦ꯫ ꯅꯪꯁꯦ ꯏꯆꯥ ꯃꯊꯟꯇꯅꯤꯅꯦ꯫ ꯏꯆꯥ ꯊꯕꯛ ꯁꯨꯕ ꯌꯥꯗꯦꯀꯣ꯫" "ꯑꯦ, ꯏꯆꯦꯗꯤ ꯊꯕꯛ ꯌꯥꯝꯅ ꯁꯨꯔꯤꯕ ꯑꯁꯤꯗꯤ?" "ꯍꯩ, ꯅꯆꯦ ꯑꯁꯤꯗꯤ ꯑꯩꯅ ꯄꯣꯛꯄ ꯅꯠꯇꯦꯅꯦ ꯍꯩ꯫" "ꯑꯗꯨ ꯑꯣꯏꯔꯁꯨ ꯆꯞ ꯃꯥꯟꯅꯩ꯫" "ꯃꯥꯟꯅꯗꯦꯅꯦꯍꯦ ꯅꯪꯕꯣ꯫ ꯃꯥꯗꯤ ꯑꯩꯒꯤ ꯏꯆꯥ ꯅꯠꯇꯦ꯫ ꯃꯥꯗꯤꯅꯦ, ꯌꯨꯝ ꯑꯁꯤꯒꯤ ꯃꯤꯅꯥꯏꯅꯦ, ꯃꯤꯅꯥꯏ꯫" "ꯏꯃꯥ, ꯑꯗꯨꯃꯥꯏꯅ ꯏꯆꯦꯗ ꯍꯥꯏꯕꯤꯅꯨ꯫ ꯑꯩ ꯌꯥꯝꯅ ꯅꯨꯡꯉꯥꯏꯇꯦ꯫" "ꯍꯩ, ꯑꯁꯦ ꯄꯣꯛꯃꯤꯟꯅꯕ ꯅꯆꯦ ꯅꯠꯇꯦꯅꯦ ꯍꯩ ꯅꯪꯕꯨ꯫ ꯐꯅ ꯆꯥꯎꯔꯁꯤ ꯐꯥꯎꯕ ꯅꯪꯕꯨ ꯋꯥꯈꯜ ꯇꯥꯗ꯭ꯔꯤꯕꯔꯣ?" "ꯅꯣꯡꯃꯇ ꯏꯃꯥꯅ ꯏꯆꯦꯗ ꯂꯨꯅ ꯁꯨꯡꯇꯧ ꯇꯧꯕꯤꯗꯦ꯫ ꯏꯆꯦꯁꯦ ꯌꯥꯝꯅ ꯅꯨꯡꯉꯥꯏꯔꯝꯂꯔꯣꯏꯌꯦ, ꯏꯃꯥ꯫" "ꯇꯣ, ꯇꯧꯔꯦꯗꯣ꯫ ꯑꯁꯨꯝꯅ ꯏꯆꯥꯁꯤꯅ ꯍꯥꯏꯔꯛꯀꯅꯤ ꯍꯥꯏꯕꯁꯦ ꯑꯩꯅ ꯍꯥꯟꯅ ꯈꯪꯂꯕꯅꯤ꯫ ꯃꯁꯤꯒꯤ ꯃꯆꯥ ꯑꯁꯤꯅ ꯏꯆꯥ ꯑꯁꯦ ꯄꯨꯝꯁꯨꯝ ꯍꯦꯛ ꯁꯨꯝꯕꯅꯦꯕ꯫ ꯃꯥꯅꯦ, ꯃꯥ ꯃꯅꯝꯁꯦ ꯇꯠꯄ ꯃꯈꯩ ꯐꯨꯗ꯭ꯔꯕꯗꯤ ꯌꯥꯔꯣꯏꯗꯧꯔꯤ꯫ ꯌꯦꯡꯉꯣꯏ, ꯂꯩꯔꯤꯕ ꯑꯁꯤꯒ ꯑꯣꯟꯁꯤꯟꯅꯒꯅꯨꯀꯣ꯫ ꯌꯥꯝꯅ ꯐꯠꯇꯕ ꯅꯨꯄꯤꯅꯤ ꯃꯍꯥꯛꯁꯦ꯫" "ꯑꯦ, ꯏꯃꯥ, ꯏꯆꯦꯗꯤ ꯌꯥꯝꯅ ꯐꯔꯤꯕꯁꯤꯗꯤ꯫" "ꯍꯩꯠ, ꯑꯩꯅ ꯐꯠꯇꯦ ꯍꯥꯏꯔꯗꯤ ꯐꯠꯇ꯭ꯔꯕꯅꯤ꯫" ꯂꯩꯁꯅꯥ ꯏꯃꯨꯡ ꯃꯅꯨꯡꯒꯤ ꯊꯕꯛ ꯂꯣꯏꯁꯤꯜꯂꯤ꯫ ꯉꯁꯤꯗꯤ ꯆꯠꯊꯣꯛꯇꯨꯅ ꯊꯕꯛ ꯁꯨꯒꯗꯕꯁꯨ ꯂꯩꯇꯦ꯫ ꯐꯅꯦꯛꯇꯨ ꯑꯣꯏꯅ ꯁꯥꯔꯒꯦ ꯍꯥꯏꯗꯨꯅ ꯐꯝꯊꯗꯨꯅ ꯁꯥꯕ ꯍꯧꯔꯝꯃꯤ꯫ ꯊꯣꯛꯆꯥꯎꯁꯨ ꯂꯪꯐꯩꯗꯒꯤ ꯃꯌꯨꯝꯗ ꯍꯜꯂꯛꯏ꯫ ꯃꯆꯥꯅꯨꯄꯤꯅ ꯃꯥꯡꯒꯣꯜꯗ ꯐꯅꯦꯛ ꯁꯥꯗꯨꯅ ꯂꯩꯔꯤꯕ ꯑꯗꯨ ꯎꯔꯝꯃꯤ꯫ "ꯏꯄꯥꯒꯤ ꯏꯕꯦꯝꯃ, ꯏꯄꯥ ꯂꯥꯛꯂꯦꯅꯦ ꯍꯩ, ꯏꯄꯥꯒꯤ ꯂꯩꯁꯅꯥ!" ꯃꯄꯥꯒꯤ ꯈꯣꯟꯖꯦꯜ ꯇꯥꯕ ꯑꯗꯨꯗ ꯃꯃꯥꯏ ꯐꯠ ꯂꯩꯊꯣꯔꯛꯇꯨꯅ ꯌꯦꯡꯊꯣꯔꯛꯂꯝꯃꯤ꯫ ꯃꯄꯥꯕꯨ ꯈꯪꯍꯧꯗꯅ ꯎꯕ ꯑꯗꯨꯗ ꯌꯥꯝꯅ ꯍꯔꯥꯎꯔꯝꯃꯤ꯫ ꯐꯤ ꯁꯥꯕ ꯇꯣꯛꯇꯨꯅ ꯐꯨꯛ ꯍꯧꯒꯠꯂꯤ꯫ ꯃꯩ ꯄꯨꯊꯣꯛꯇꯨꯅ ꯃꯄꯥꯕꯨ ꯑꯣꯛꯂꯝꯃꯤ꯫ ꯊꯣꯛꯆꯥꯎꯅ ꯍꯥꯏꯔꯛꯈꯤ, "ꯏꯆꯥꯕꯨ ꯑꯅꯥ ꯑꯌꯦꯛ ꯌꯥꯎꯗꯕ ꯅꯠꯇ꯭ꯔꯥ? ꯅꯃꯥꯒ ꯅꯧꯄꯥꯒꯗꯤ ꯂꯩꯈꯤꯕ꯭ꯔꯥ?" "ꯄꯥꯕꯨꯡ ꯊꯕꯛ ꯆꯠꯊꯣꯛꯈꯤꯌꯦ꯫ ꯁꯦ, ꯐꯛꯁꯤꯗ ꯐꯝꯃꯨ꯫ ꯂꯝꯁꯥꯡ ꯂꯥꯛꯄꯒꯤ ꯋꯥꯔꯤꯅꯤ꯫ ꯅꯆꯥ ꯏꯁꯤꯡ ꯀꯜꯂꯛꯀꯦ꯫" ꯑꯁꯤ ꯍꯥꯏꯗꯨꯅ ꯏꯃꯨꯡꯗ ꯆꯪꯗꯨꯅ ꯏꯁꯤꯡ ꯈꯨꯖꯥꯏ ꯑꯃ ꯂꯧꯊꯣꯛꯂꯨꯔꯦ, ꯑꯗꯨꯒ ꯃꯄꯥꯕꯨꯡꯗ ꯄꯤ꯫ ꯊꯣꯛꯆꯥꯎꯁꯨ ꯃꯗꯨ ꯀꯨꯠ ꯀꯨꯠ ꯊꯛꯆꯤꯜꯂꯤ꯫ ꯊꯣꯛꯆꯥꯎꯅ ꯃꯆꯥꯅꯨꯄꯤꯗ ꯌꯦꯡꯂꯒ ꯍꯥꯏꯔꯝꯃꯤ, "ꯏꯆꯥꯒꯤꯅꯤ ꯍꯥꯏꯗꯅ ꯄꯥꯕꯨꯡꯅ ꯐꯅꯦꯛ ꯐꯖꯕ ꯑꯃꯒ ꯐꯤ ꯑꯃꯒ ꯂꯩꯔꯛꯄꯅꯤ꯫ ꯏꯆꯥꯗ ꯌꯥꯝꯅ ꯄꯛꯆꯒꯅꯤ꯫ ꯌꯦꯡꯉꯨ, ꯌꯦꯡꯉꯨ꯫" ꯅꯥꯀꯟꯗ ꯂꯩꯔꯤꯕ ꯈꯥꯎ ꯑꯗꯨꯗꯒꯤ ꯂꯧꯊꯣꯛꯇꯨꯅ ꯄꯤ꯫ "ꯁꯦ, ꯁꯦ, ꯐꯤꯁꯦ ꯑꯃꯨꯛꯇ ꯏꯟꯁꯤꯜꯂꯨ, ꯄꯥꯕꯨꯡ ꯌꯦꯡꯒꯦ꯫" ꯂꯩꯁꯅꯥꯁꯨ ꯍꯔꯥꯎꯖꯩ꯫ ꯑꯁꯨꯝꯅ ꯃꯄꯥꯅ ꯂꯪꯐꯩꯗꯒꯤ ꯍꯜꯂꯛꯄꯗ ꯃꯥꯒꯤꯅꯤ ꯍꯥꯏꯗꯨꯅ ꯍꯦꯛ ꯍꯦꯛ ꯂꯩꯕꯤꯔꯛꯂꯝꯃꯤ꯫ ꯐꯤꯗꯨ ꯏꯟꯁꯤꯜꯂꯤ꯫ ꯃꯆꯨꯒ ꯀꯔꯤꯒ ꯌꯥꯝꯅ ꯆꯥꯟꯅꯕ ꯐꯖꯕ ꯍꯥꯏꯕꯗꯨ ꯑꯣꯏꯈ꯭ꯔꯦ꯫ ꯇꯥꯟꯖꯥ ꯑꯁꯤꯗ ꯇꯔꯨꯕꯤꯁꯨ ꯃꯆꯥꯅꯨꯄꯥ ꯑꯗꯨꯒ ꯌꯨꯝ ꯇꯝꯅ ꯆꯪꯂꯛꯈꯤ꯫ ꯃꯄꯨꯔꯣꯏꯕ ꯂꯩꯔꯝꯕ ꯑꯗꯨꯗ ꯃꯈꯣꯜ ꯑꯗꯨ ꯃꯦꯡꯊꯔꯗꯨꯅ ꯋꯥ ꯍꯥꯏꯔꯝꯃꯤ꯫ ꯑꯗꯨꯕꯨ ꯃꯄꯨꯔꯣꯏꯕꯅ ꯃꯆꯥꯅꯨꯄꯤꯒꯤꯅꯤ ꯍꯥꯏꯗꯨꯅ ꯐꯤ ꯐꯅꯦꯛ ꯐꯖꯕ ꯑꯍꯟꯕꯒ ꯂꯩꯔꯛꯂꯤꯕ ꯑꯗꯨ ꯎꯕꯗ ꯁꯥꯎꯅꯤꯡꯕꯅ ꯂꯣꯏꯈ꯭ꯔꯦ" ꯍꯥꯏꯔꯛꯂꯝꯃꯤ꯫ "ꯏꯄꯥꯝꯗ ꯑꯩꯈꯣꯏ ꯇꯥꯆꯧꯗꯣ ꯃꯁꯥ ꯉꯝꯗꯦ ꯍꯥꯏꯗꯨꯅ ꯄꯥꯎ ꯂꯥꯛꯄ, ꯑꯗꯨꯒꯤ ꯆꯠꯂꯨꯕꯅꯤ꯫ ꯌꯥꯝꯅ ꯀꯟꯅ ꯉꯝꯍꯧꯗꯦ꯫ ꯅꯣꯡꯃ ꯅꯤꯅꯤꯗꯤ ꯁꯦꯕꯥ ꯂꯩꯇꯕ ꯌꯥꯔꯣꯏꯗꯧꯔꯤ꯫ ꯃꯈꯣꯏ ꯄꯥꯕꯨꯡ ꯍꯜꯂꯛꯂꯝꯕ ꯌꯥꯝꯅ ꯇꯥꯟ ꯆꯥꯔꯦ꯫ ꯅꯆꯥꯅꯨꯄꯥꯒ ꯑꯩꯒ ꯑꯃꯨꯛ ꯆꯠꯇꯧꯔꯤꯕꯅꯤ꯫" ꯊꯣꯛꯆꯥꯎꯁꯨ ꯆꯠꯂꯨ ꯍꯥꯏꯅ ꯍꯥꯏꯔꯝꯃꯤ꯫ ꯃꯆꯥꯅꯨꯄꯥ ꯑꯃꯗꯤ ꯃꯍꯥꯛꯀꯤ ꯅꯨꯄꯤꯒꯤꯗꯃꯛ ꯃꯍꯥꯛꯅ ꯂꯩꯔꯛꯄꯁꯤꯡ ꯑꯗꯨ ꯂꯣꯏꯅ ꯄꯤꯔꯦ꯫ ꯇꯔꯨꯕꯤꯅ ꯃꯄꯥ ꯃꯆꯥꯒꯤ ꯃꯇꯧ ꯑꯗꯨꯗ ꯃꯥꯒꯤ ꯃꯐꯝꯗꯗꯤ ꯇꯁꯦꯡꯅ ꯈꯣꯏꯗꯧ ꯊꯤꯠꯄ ꯍꯥꯏꯕꯗꯨ ꯑꯣꯏꯔꯝꯃꯤ꯫ ꯍꯧꯖꯤꯛꯇꯤ ꯂꯩꯁꯅꯥꯗꯁꯨ ꯃꯄꯥ ꯍꯜꯂꯛꯂꯕꯅꯤꯅ ꯑꯀꯟꯕ ꯋꯥ ꯍꯥꯏꯕ ꯌꯥꯔꯔꯣꯏ ꯈꯟꯗꯨꯅ ꯃꯄꯨꯔꯣꯏꯕꯅ ꯂꯪꯐꯩꯗ ꯑꯃꯨꯛ ꯆꯠꯇ꯭ꯔꯤꯕ ꯐꯥꯎꯕꯗꯤ ꯃꯄꯥꯝꯗ ꯑꯣꯏꯅ ꯃꯆꯥꯅꯨꯄꯥꯒ ꯂꯩꯊꯣꯛꯂꯒꯦ ꯍꯥꯏꯅ ꯈꯟꯈ꯭ꯔꯦ꯫ ꯃꯐꯤ ꯃꯔꯣꯜ ꯌꯣꯝꯃꯤ꯫ ꯃꯅꯤꯈꯣꯝꯕꯅꯗꯤ ꯃꯃꯥꯗ ꯀꯟꯅ ꯍꯥꯏꯖꯩ, "ꯏꯃꯥ, ꯑꯩ ꯁꯤꯗ ꯁꯨꯝ ꯂꯩꯍꯧꯒꯦ꯫ ꯄꯥꯕꯨꯡꯒ ꯂꯩꯃꯤꯟꯅꯗꯕ ꯀꯨꯏꯔꯦ꯫ ꯑꯩ ꯁꯤꯗ ꯂꯩꯍꯧꯒꯦ꯫" "ꯍꯩ, ꯑꯩꯅ ꯌꯥꯔꯣꯏ ꯍꯥꯏꯗꯤ ꯌꯥꯔꯣꯏꯗꯅ꯫ ꯋꯥ ꯃꯈꯥ ꯇꯥꯅꯨ꯫ ꯂꯥꯎ, ꯆꯠꯁꯤ꯫" ꯃꯆꯥꯕꯨ ꯅꯝꯗꯨꯅ ꯄꯨꯗꯨꯅ ꯆꯠꯈꯤ꯫ ꯅꯨꯃꯤꯗꯥꯡ ꯑꯣꯏꯁꯤꯜꯂꯛꯂꯕꯗ ꯂꯩꯁꯅꯥꯅ ꯑꯍꯥꯎꯕ ꯏꯟꯁꯥꯡ ꯑꯃ ꯊꯣꯡꯗꯨꯅ ꯃꯄꯥ ꯃꯆꯥ ꯄꯨꯟꯅ ꯆꯥꯃꯤꯟꯅꯔꯦ꯫ ꯉꯁꯤꯗꯤ ꯍꯔꯥꯎꯅ ꯆꯥꯛ ꯃꯌꯥꯝ ꯑꯃꯁꯨ ꯆꯥꯔꯦ꯫ ꯃꯄꯥ ꯃꯆꯥ ꯉꯟꯅ ꯇꯨꯝꯂꯦ꯫ ꯑꯁꯨꯝꯅ ꯅꯨꯃꯤꯠ ꯅꯤꯅꯤ ꯍꯨꯝꯅꯤ ꯂꯩꯔꯒꯗꯤ ꯊꯣꯛꯆꯥꯎ ꯂꯪꯐꯩꯗ ꯑꯃꯨꯛ ꯆꯠꯄ ꯇꯥꯔꯦ꯫ ꯊꯕꯛ ꯁꯨꯗꯨꯅ ꯁꯦꯜ ꯇꯥꯟꯕꯅꯤꯅ ꯀꯨꯏꯅ ꯃꯌꯨꯝꯗ ꯂꯩꯊꯣꯛꯄ ꯌꯥꯗꯦ꯫ "ꯏꯄꯥꯒꯤ ꯏꯕꯦꯝꯃ, ꯅꯃꯥꯒ ꯅꯧꯄꯥꯒꯁꯨ ꯅꯍꯥꯟ ꯆꯠꯈꯤꯕꯗꯒꯤ ꯍꯜꯂꯛꯇ꯭ꯔꯤ꯫ ꯏꯄꯥꯗꯤ ꯑꯃꯨꯛ ꯆꯠꯄ ꯇꯥꯔꯦꯗꯣ꯫ ꯃꯈꯣꯏꯒ ꯐꯖꯅ ꯂꯩꯌꯨꯀꯣ꯫" ꯂꯩꯁꯅꯥ ꯃꯄꯨꯛꯅꯤꯡ ꯅꯨꯡꯉꯥꯏꯅ ꯃꯄꯥꯅ ꯆꯠꯈꯤꯕ ꯃꯥꯏꯀꯩ ꯑꯗꯨ ꯌꯦꯡꯗꯨꯅ ꯂꯩꯍꯧꯔꯝꯃꯤ꯫ ꯅꯨꯃꯤꯗꯥꯡ ꯋꯥꯏꯔꯝꯗ ꯇꯔꯨꯕꯤꯒꯤ ꯃꯃꯥ ꯃꯆꯥ ꯑꯗꯨꯁꯨ ꯃꯌꯨꯝꯗ ꯍꯜꯂꯛꯂꯦ꯫ ꯃꯄꯨꯔꯣꯏꯕ ꯂꯪꯐꯩ ꯆꯠꯈ꯭ꯔꯦ ꯍꯥꯏꯕ ꯈꯪꯂꯕꯗ ꯃꯍꯥꯛꯀꯤ ꯏꯁꯧ ꯑꯃꯨꯛ ꯍꯧꯔꯛꯂꯝꯃꯤ꯫ "ꯇꯣ, ꯑꯩꯅ ꯈꯪꯂꯕꯅꯤ꯫ ꯑꯩꯅ ꯋꯥꯟꯗꯨꯅ ꯊꯝꯕ ꯄꯤꯛ ꯊꯟꯕ ꯆꯦꯡꯐꯨꯗ ꯌꯥꯎꯍꯧꯕ ꯆꯦꯡꯁꯤꯡꯗꯣ ꯇꯪꯈꯥꯏ ꯍꯦꯟꯅ ꯇꯥꯔꯝꯂꯦꯕ꯫ ꯅꯪꯗꯤ ꯍꯦꯛꯇ ꯅꯅꯤꯡ ꯇꯧꯅ ꯆꯥꯔꯕꯅꯤꯅꯦ꯫ ꯉꯁꯤꯒꯤ ꯅꯨꯃꯤꯠꯇ ꯆꯦꯡꯐꯨꯁꯦ ꯆꯦꯡꯅ ꯄꯤꯛ ꯊꯜꯍꯟꯒꯗꯕꯅꯤ, ꯅꯠꯇ꯭ꯔꯕꯗꯤ ꯅꯍꯥꯛ ꯌꯨꯝ ꯑꯁꯤꯗ ꯂꯩꯕ ꯌꯥꯔꯣꯏ꯫" "ꯏꯃꯥ, ꯍꯧꯖꯤꯛꯇꯤ ꯅꯨꯃꯤꯠꯁꯨ ꯇꯥꯒꯗꯧꯔꯦ꯫ ꯏꯈꯨꯠꯇ ꯁꯦꯜ ꯑꯃꯠꯇꯁꯨ ꯂꯩꯇꯦ꯫ ꯅꯆꯥ ꯍꯌꯦꯡꯒꯤ ꯅꯨꯃꯤꯠꯇ ꯁꯣꯏꯗꯅ ꯆꯦꯡ ꯋꯥꯟꯖꯔꯒꯦ꯫" "ꯍꯩ, ꯉꯁꯤꯒꯤ ꯅꯨꯃꯤꯠꯇ ꯆꯦꯡꯐꯨꯁꯦ ꯊꯜꯍꯟꯒꯗꯕꯅꯤ꯫ ꯑꯗꯨ ꯑꯗꯥ ꯑꯩ ꯈꯪꯗꯦ꯫" "ꯏꯃꯥ, ꯅꯆꯥꯅ ꯍꯥꯏꯖꯔꯤꯕꯁꯦ ꯑꯃꯨꯛꯇ ꯌꯥꯕꯤꯌꯨꯕ꯫" "ꯋꯥ ꯃꯈꯥ ꯌꯥꯝꯅ ꯇꯥꯒꯗꯧꯔꯤꯗ ꯃꯁꯦ꯫ ꯅꯄꯥꯅ ꯂꯪꯐꯩꯗꯒꯤ ꯍꯜꯂꯛꯄꯗ ꯂꯩꯔꯛꯄ ꯐꯤ ꯐꯅꯦꯛꯇꯣ ꯍꯧꯖꯤꯛꯃꯛ ꯌꯣꯟꯊꯣꯛꯂꯨꯆꯣ꯫ ꯑꯗꯨꯒ ꯃꯗꯨꯗꯒꯤ ꯐꯪꯂꯛꯄ ꯁꯦꯜ ꯑꯗꯨꯅ ꯆꯦꯡ ꯋꯥꯜꯂꯛꯀꯗꯕꯅꯤ꯫" "ꯏꯃꯥ, ꯃꯗꯨ ꯑꯩ ꯅꯆꯥ ꯉꯝꯖꯔꯣꯏꯌꯦ꯫" ꯇꯔꯨꯕꯤ ꯌꯥꯝꯅ ꯁꯥꯎꯈ꯭ꯔꯦ꯫ ꯃꯥꯒꯤ ꯆꯤꯟꯊꯛꯇ ꯈꯨꯝꯃꯤ ꯍꯥꯏꯗꯨꯅ ꯍꯦꯛꯇ ꯂꯩꯁꯅꯥꯒꯤ ꯃꯅꯪꯒꯟ ꯑꯗꯨꯗ ꯃꯈꯨꯠꯅ ꯙꯝ ꯙꯝ ꯐꯨꯊꯔꯝꯃꯤ꯫ "ꯍꯦꯔꯥ, ꯑꯩꯒꯤ ꯋꯥꯒꯤ ꯃꯥꯌꯣꯛꯇꯁꯨ ꯈꯨꯝꯕ ꯁꯥꯏꯅꯦ ꯃꯁꯦ꯫ ꯆꯠꯂꯨ, ꯌꯥꯝꯅ ꯊꯨꯅ ꯆꯠꯂꯨ꯫ ꯍꯧꯖꯤꯛꯃꯛ ꯌꯣꯜꯂꯨꯒꯗꯕꯅꯤ, ꯑꯗꯨꯒ ꯆꯦꯡ ꯋꯥꯜꯂꯛꯀꯗꯕꯅꯤ꯫ ꯁꯛꯊꯤꯕꯤ ꯅꯪꯅ, ꯃꯗꯨ ꯁꯦꯠ ꯆꯥꯕꯒꯤ ꯃꯇꯤꯛ ꯅꯠꯇꯦ꯫ ꯆꯠꯂꯨ!" ꯑꯁꯨꯝꯅ ꯇꯝꯊꯤꯅ ꯐꯨꯊꯔꯝꯃꯤ꯫ ꯎꯄꯥꯏ ꯂꯩꯇ꯭ꯔꯦ ꯂꯩꯁꯅꯥ꯫ ꯃꯄꯥꯅ ꯃꯍꯥꯛꯀꯤꯗꯃꯛꯇ ꯂꯩꯕꯤꯔꯛꯄ ꯐꯤ ꯐꯅꯦꯛ ꯑꯗꯨ ꯄꯨꯗꯨꯅ ꯃꯍꯥꯛ ꯀꯩꯔꯣꯏ ꯂꯩꯀꯥꯏ ꯑꯗꯨꯗ ꯆꯠꯂꯝꯃꯤ꯫ ꯑꯁꯤꯠꯄ ꯈꯔꯗ ꯌꯣꯟꯊꯣꯛꯂꯝꯃꯤ꯫ ꯑꯗꯨꯒ ꯆꯦꯡ ꯆꯥꯛ ꯈꯔ ꯋꯥꯜꯂꯛꯈꯤ꯫ ꯇꯔꯨꯕꯤ ꯃꯥꯒꯤ ꯃꯁꯥꯗ ꯃꯤꯅꯨꯡꯁꯤ ꯑꯃꯠꯇ ꯂꯩꯇꯦ꯫ ꯄꯣꯛꯇꯕꯤꯅꯤ ꯍꯥꯏꯗꯨꯅ ꯂꯩꯁꯅꯥꯕꯨ ꯌꯥꯝꯅ ꯇꯝꯊꯤꯅ ꯃꯍꯥꯛꯅ ꯑꯣꯠꯄꯤꯔꯝꯃꯤ꯫ ꯑꯁꯨꯝꯅ ꯃꯃꯥꯇꯣꯟꯒꯤ ꯀꯜꯂꯕ ꯁꯥꯔꯩ ꯑꯁꯤꯗ ꯅꯣꯡꯃ ꯅꯣꯡꯃ ꯍꯧꯖꯤꯟꯈꯤ꯫ ꯊꯥ ꯑꯃꯃꯨꯛ ꯍꯧꯖꯤꯟꯈ꯭ꯔꯕ ꯃꯇꯨꯡꯗꯅꯤ ꯊꯣꯛꯆꯥꯎ ꯂꯪꯐꯩꯗꯒꯤ ꯑꯃꯨꯛ ꯊꯨꯡꯂꯔꯦ꯫ ꯙꯥꯔꯤ ꯑꯗꯨꯗ ꯃꯥꯒꯤ ꯃꯆꯥꯅꯨꯄꯥꯒ ꯃꯥꯒꯤ ꯅꯨꯄꯤꯒ ꯄꯨꯂꯞ ꯐꯝꯗꯨꯅ ꯃꯍꯥꯛꯅ ꯂꯩꯔꯛꯄꯁꯤꯡ ꯑꯗꯨ ꯂꯧꯊꯣꯛꯇꯨꯅ ꯇꯤꯡꯊꯣꯛꯇꯨꯅ ꯍꯔꯥꯎꯅ ꯂꯩꯔꯝꯃꯤ꯫ ꯉꯥꯏꯍꯥꯛꯀꯤ ꯃꯇꯨꯡꯗ ꯃꯥꯒꯤ ꯅꯨꯄꯤꯗ ꯍꯥꯏꯔꯝꯃꯤ, "ꯅꯨꯄꯤ, ꯅꯆꯥꯅꯨꯄꯤꯗꯨ ꯍꯜꯂꯛꯇꯦꯗ꯫ ꯑꯣꯟꯊꯣꯛꯅ ꯀꯨꯏꯈ꯭ꯔꯦꯗ꯫" "ꯍꯣ, ꯑꯁꯤ ꯉꯥꯛꯇꯅꯤꯗ꯫ ꯌꯨꯝꯒꯤ ꯃꯈꯥꯗꯒ ꯉꯥꯏꯍꯥꯛꯇ ꯂꯩꯕꯤꯕ ꯅꯠꯇꯦ꯫ ꯃꯁꯤꯗ ꯑꯩꯅꯒ ꯈꯔ ꯍꯦꯛ ꯉꯥꯡꯂꯨꯔꯕꯗꯤ ꯑꯩꯒꯤ ꯆꯤꯟꯊꯛꯇ ꯈꯨꯝꯂꯛꯀꯗꯧꯔꯤꯕꯅꯤ꯫ ꯑꯗꯨꯅ ꯑꯩꯁꯨ ꯃꯥꯒꯤ ꯃꯊꯛꯇ ꯋꯥꯒ ꯑꯃꯠꯇ ꯍꯥꯏꯕ ꯉꯝꯖꯗꯦ꯫ ꯃꯅꯤꯡ ꯇꯧꯅ ꯂꯩꯔꯕꯅꯦ ꯅꯆꯥꯅꯨꯄꯤꯁꯦ꯫" ꯃꯥꯒꯤ ꯅꯨꯄꯤꯒꯤ ꯑꯁꯤꯒꯨꯝꯕ ꯋꯥ ꯑꯁꯤꯗ ꯃꯆꯥꯅꯨꯄꯤꯕꯨ ꯂꯨꯅ ꯆꯥꯟꯅ ꯍꯦꯛ ꯇꯧꯔꯤꯕꯣꯏ ꯍꯥꯏꯅꯁꯨ ꯈꯜꯂꯨꯏ꯫ ꯊꯣꯡꯒꯥꯜ ꯑꯗꯣꯝꯗ ꯍꯦꯛ ꯌꯦꯡꯊꯣꯛꯂꯨꯕꯗ ꯃꯆꯥꯅꯨꯄꯤ ꯂꯩꯁꯅꯥ ꯂꯨꯝꯂꯕ ꯁꯤꯡ ꯃꯄꯨꯜ ꯑꯗꯨꯃ ꯃꯀꯣꯛꯇ ꯐꯩꯖꯥ ꯁꯥꯗꯨꯅ ꯄꯨꯔꯒ ꯃꯈꯨꯠ ꯌꯦꯠꯇꯅ ꯄꯦꯔꯨꯛꯅ ꯄꯤꯛ ꯊꯜꯂꯕ ꯄꯣꯂꯥꯡ ꯑꯗꯨꯃ ꯄꯥꯏꯗꯨꯅ ꯌꯨꯝ ꯇꯝꯅ ꯆꯪꯁꯤꯜꯂꯛꯂꯤꯕ ꯐꯤꯕꯝꯗꯨ ꯍꯦꯛ ꯎꯔꯨꯏ꯫ ꯃꯆꯥꯒꯤ ꯑꯗꯨꯒꯨꯝꯕ ꯃꯇꯧ ꯑꯗꯨ ꯎꯕꯗ ꯊꯣꯛꯆꯥꯎ ꯃꯃꯤꯠꯇꯒꯤ ꯃꯄꯤ ꯁꯤꯟꯊꯈꯤꯕ ꯈꯪꯍꯧꯗꯦ꯫ ꯂꯩꯁꯅꯥꯗꯤ ꯃꯄꯥ ꯍꯜꯂꯛꯂꯤꯕ ꯑꯗꯨ ꯎꯗꯦ꯫ ꯆꯨꯝꯗ꯭ꯔꯤꯡ ꯁꯨꯃꯥꯡ ꯇꯝꯅ ꯆꯪꯁꯤꯜꯂꯛꯂꯝꯃꯤ꯫ ꯃꯀꯣꯛꯇꯒꯤ ꯁꯤꯡ ꯃꯄꯨꯜ ꯑꯗꯨ ꯁꯨꯃꯥꯡꯗ ꯊꯥꯗꯩ꯫ ꯃꯃꯥꯏ ꯍꯦꯛ ꯅꯣꯟꯈꯠꯂꯛꯄꯗ ꯃꯄꯥꯅ ꯐꯝꯗꯨꯅ ꯃꯉꯣꯟꯗ ꯌꯦꯡꯗꯨꯅ ꯂꯩꯔꯝꯕ ꯑꯗꯨ ꯎꯔꯦ꯫ ꯃꯄꯥꯅ "ꯏꯄꯥꯒꯤ ꯏꯕꯦꯝꯃ" ꯍꯥꯏꯗꯨꯅ ꯃꯆꯥꯒꯤ ꯃꯅꯥꯛꯇ ꯆꯪꯁꯤꯜꯂꯤ꯫ ꯂꯩꯁꯅꯥ ꯃꯃꯥꯏ ꯁꯠ ꯂꯨꯛꯊꯈꯤ꯫ ꯃꯆꯥꯒꯤ ꯃꯥꯏꯊꯣꯡꯗ ꯀꯥꯔꯤꯕ ꯍꯨꯃꯥꯡ ꯃꯔꯤꯛ, ꯃꯈꯨꯠ ꯈꯨꯕꯥꯛ ꯈꯨꯅꯝꯗ ꯍꯨꯕꯥꯠꯂꯤꯕ ꯃꯌꯥꯝ, ꯃꯈꯣꯡ ꯈꯨꯕꯣꯝ ꯑꯗꯨꯋꯥꯏꯗꯁꯨ ꯍꯨꯕꯥꯠꯇꯨꯅ ꯂꯩꯔꯤꯕꯗꯨ ꯎꯔꯦ꯫ ꯃꯄꯥꯒꯤ ꯊꯃꯣꯏ ꯀꯥꯏꯔꯝꯃꯤ꯫ ꯍꯥꯏꯔꯛꯈꯤ, "ꯁꯤꯗꯤ ꯀꯔꯤ ꯇꯧꯔꯤꯕ? ꯅꯍꯥꯛꯄꯨ ꯇꯨꯁꯤꯜꯂꯨꯕ꯭ꯔꯣ?" "ꯄꯥꯕꯨꯡ, ꯀꯔꯤꯁꯨ ꯇꯧꯕ ꯅꯠꯇꯦꯗ꯫" "ꯍꯥꯏꯌꯨꯅꯦ, ꯃꯁꯤꯕꯨ ꯀꯔꯤ ꯇꯧꯔꯤꯕꯅꯣ?" "ꯆꯤꯡꯗꯒꯤ ꯀꯨꯝꯊꯔꯛꯄꯗ ꯇꯨꯁꯤꯟꯕꯒꯤꯅꯦ꯫" "ꯏꯄꯥꯒꯤ ꯏꯕꯦꯝꯃ!" ꯇꯔꯨꯕꯤ ꯐꯨꯛ ꯍꯧꯒꯠꯇꯨꯅ ꯏꯃꯨꯡꯗ ꯊꯨꯅ ꯆꯪꯈꯤ꯫ ꯊꯣꯛꯆꯥꯎꯅ ꯍꯥꯏꯔꯝꯃꯤ, "ꯏꯆꯥꯕꯨ ꯌꯥꯝꯅ ꯋꯥꯔꯕ꯭ꯔꯅꯦ? ꯑꯣ, ꯅꯪꯗꯤ ꯅꯍꯥꯟ ꯃꯈꯩ ꯑꯁꯨꯛ ꯋꯥꯅ ꯂꯩꯔꯕ ꯑꯣꯏꯔꯦ꯫ ꯏꯄꯥ ꯂꯥꯜꯂꯦ, ꯏꯄꯥ ꯂꯥꯜꯂꯦꯅꯦ, ꯏꯕꯦꯝꯃ꯫" "ꯄꯥꯕꯨꯡ, ꯄꯨꯟꯁꯤ ꯍꯥꯏꯕꯁꯦ ꯃꯁꯤ ꯑꯣꯏꯔ ꯃꯥꯜꯂꯦ꯫" "ꯑꯣ, ꯀꯌꯥꯗ ꯃꯕꯨꯛ ꯐꯠꯇ꯭ꯔꯤꯕ ꯅꯃꯥꯅꯣ! ꯅꯪꯕꯨ ꯅꯆꯥꯃꯛꯅꯤ ꯍꯥꯏꯅ ꯈꯟꯕ ꯉꯝꯗꯕ ꯏꯆꯥꯕꯨ ꯃꯥꯅ ꯑꯁꯤꯒꯨꯝꯅ ꯊꯝꯕ!" ꯃꯕꯨꯛꯅꯤꯡꯗ ꯁꯥꯎꯅꯤꯡꯕ ꯑꯃ ꯐꯥꯎꯗꯨꯅ ꯏꯃꯨꯡꯗ ꯄ꯭ꯔꯞ ꯄ꯭ꯔꯞ ꯆꯪꯈꯤ꯫ ꯃꯍꯥꯛꯀꯤ ꯅꯨꯄꯤꯕꯨ ꯐꯨꯊꯔꯝꯃꯤ꯫ ꯂꯩꯁꯅꯥꯅ ꯈꯥꯝꯗꯣꯛꯅꯕ ꯍꯣꯠꯅꯩ꯫ ꯇꯔꯨꯕꯤ ꯋꯥ ꯉꯥꯡꯗꯦ꯫ ꯃꯄꯨꯔꯣꯏꯕꯅ ꯐꯨꯔꯤꯕꯒꯤ ꯆꯩꯅꯥ ꯑꯗꯨ ꯈꯥꯡꯂꯝꯃꯤ꯫ ꯃꯊꯪꯒꯤ ꯅꯨꯃꯤꯠꯅꯤ꯫ ꯂꯩꯁꯅꯥ ꯅꯣꯡꯖꯨ ꯅꯨꯡꯁꯥ ꯈꯥꯏꯗꯅ ꯉꯥꯏꯍꯥꯛꯇ ꯄꯣꯊꯥꯗꯕ, ꯇꯨꯝꯕ ꯃꯆꯦꯠ, ꯆꯥꯕ ꯃꯆꯦꯠ ꯇꯧꯗꯨꯅ ꯊꯕꯛ ꯁꯨꯔꯛꯄ ꯑꯗꯨꯅ ꯃꯁꯥ ꯑꯗꯨ ꯈꯪꯁꯣꯟ ꯁꯣꯟꯊꯗꯨꯅ ꯅꯥꯔꯝꯃꯤ꯫ ꯊꯣꯛꯆꯥꯎꯅ ꯃꯆꯥꯅꯨꯄꯤꯕꯨ ꯌꯦꯡꯁꯤꯜꯂꯤ꯫ ꯇꯔꯨꯕꯤꯗꯤ ꯁꯥꯎꯔꯤꯕꯅꯤ ꯍꯥꯏꯗꯨꯅ ꯍꯟꯅ ꯐꯥꯎꯕ ꯌꯦꯡꯗꯦ꯫ ꯃꯅꯤ ꯈꯣꯝꯕꯗꯤ ꯃꯆꯦꯒꯤ ꯃꯅꯥꯛꯇꯗ ꯂꯩꯈ꯭ꯔꯦ꯫ ꯊꯣꯛꯆꯥꯎꯅ ꯃꯆꯥꯅꯨꯄꯤꯕꯨ ꯌꯦꯡꯂꯒ ꯍꯥꯏꯔꯝꯃꯤ, "ꯏꯄꯥꯒꯤ ꯏꯕꯦꯝꯃ, ꯏꯆꯥꯕꯨ ꯀꯔꯤ ꯏꯟꯁꯥꯡ ꯆꯥꯅꯤꯡꯕꯒꯦ? ꯏꯆꯥꯅ ꯆꯥꯅꯤꯡꯕꯗꯣ ꯍꯥꯏꯌꯨ, ꯏꯄꯥ ꯊꯣꯡꯒꯦ꯫ ꯏꯆꯥꯅ ꯑꯁꯨꯝꯅ ꯅꯥꯗꯨꯅ ꯂꯩꯕ ꯌꯥꯕ ꯅꯠꯇꯦ꯫" ꯑꯗꯨꯕꯨ ꯆꯥꯅꯤꯡꯗꯦ ꯍꯥꯏꯗꯨꯅ ꯃꯉꯛ ꯅꯣꯝꯂꯝꯃꯤ꯫ ꯑꯣꯏꯔꯤꯕ ꯃꯇꯧ ꯑꯁꯤꯗ ꯃꯆꯥꯕꯨ ꯌꯦꯡꯗꯨꯅ, "ꯏꯆꯥꯒꯤ ꯃꯐꯝꯗ ꯀꯣꯛꯄ ꯉꯝꯂꯔꯣꯏꯗꯕ ꯏꯔꯥꯜ ꯑꯃ ꯏꯄꯥꯅ ꯂꯪꯖꯈ꯭ꯔꯦ꯫ ꯀꯔꯤ ꯅꯨꯡꯒꯤ ꯑꯃꯨꯛ ꯑꯩꯕꯨ ꯅꯨꯄꯤ ꯊꯤꯔꯨꯕꯅꯣ?" ꯌꯦꯡꯊꯣꯛꯂꯨꯕꯗ ꯃꯆꯥꯅꯨꯄꯥꯅ ꯃꯉꯣꯟꯗ ꯃꯨꯟꯅ ꯌꯦꯡꯗꯨꯅ ꯂꯩꯔꯝꯃꯤ꯫ ꯃꯆꯥꯅꯨꯄꯤꯅ ꯅꯥꯔꯤꯕ ꯑꯗꯨ ꯃꯥꯏꯕ ꯃꯥꯏꯕꯤ ꯀꯧꯗꯨꯅ ꯌꯦꯡꯍꯜꯂꯦ꯫ ꯑꯍꯤꯡ ꯃꯤꯠꯁꯦꯜ ꯈꯥꯡꯗꯨꯅ ꯁꯦꯕꯥ ꯇꯧꯔꯛꯄ ꯑꯁꯤꯗ ꯍꯧꯖꯤꯛꯇꯤ ꯂꯩꯁꯅꯥ ꯑꯅꯥꯕ ꯐꯔꯛꯂꯦ꯫ ꯊꯣꯛꯆꯥꯎ ꯑꯋꯥꯕ ꯀꯣꯛꯂꯦ꯫ ꯃꯍꯥꯛꯅ ꯍꯥꯏꯔꯝꯃꯤ, "ꯏꯄꯥꯅꯦ, ꯑꯃꯨꯛ ꯍꯟꯅ ꯂꯪꯐꯩ ꯆꯠꯈ꯭ꯔꯔꯣꯏ꯫ ꯆꯥꯔꯕꯁꯨ ꯆꯥꯗ꯭ꯔꯕꯁꯨ ꯏꯆꯥꯕꯨ ꯌꯦꯡꯁꯤꯟꯗꯨꯅ ꯏꯄꯥ ꯂꯩꯔꯒꯗꯕꯅꯤ꯫ ꯏꯆꯥꯕꯨ ꯏꯄꯥꯅ ꯈꯛ ꯊꯥꯗꯣꯛꯂꯔꯣꯏꯌꯦ꯫" ꯃꯄꯥꯒꯤ ꯑꯁꯤꯒꯨꯝꯕ ꯋꯥꯐꯝ ꯑꯁꯤ ꯇꯥꯕꯗ ꯂꯩꯁꯅꯥ ꯍꯔꯥꯎꯖꯔꯝꯃꯤ꯫ ꯑꯁꯨꯝꯅ ꯂꯩꯁꯅꯥ ꯅꯥꯕ ꯃꯄꯨꯡ ꯐꯥꯅ ꯐꯔꯛꯂꯦ꯫ ꯃꯄꯥꯅ ꯃꯍꯥꯛꯄꯨ ꯊꯕꯛ ꯏꯪꯈꯥꯡ ꯁꯨꯕ ꯆꯠꯄ ꯂꯣꯏꯅ ꯊꯤꯡꯂꯦ꯫ ꯑꯗꯨꯕꯨ ꯃꯍꯥꯛꯅ ꯐꯅꯦꯛ ꯁꯥꯕ ꯑꯗꯨꯃꯇꯪ ꯁꯥꯒꯦ ꯍꯥꯏꯖꯗꯨꯅ ꯑꯗꯨꯝ ꯁꯥꯔꯝꯃꯤ꯫ ꯊꯣꯛꯆꯥꯎꯁꯨ ꯑꯅꯛꯄꯗ ꯀꯔꯤ ꯀꯔꯤ ꯊꯕꯛ ꯏꯪꯈꯥꯡ ꯁꯨꯕ ꯌꯥꯕ ꯀꯣꯏꯊꯤ ꯊꯤꯗꯨꯅ ꯁꯨꯏ꯫ ꯃꯆꯥ ꯑꯅꯤꯕꯨ ꯀꯨꯞꯅ ꯌꯦꯡꯁꯤꯜꯂꯝꯃꯤ꯫ ꯑꯁꯨꯝꯅ ꯊꯥ ꯈꯔ ꯍꯧꯈ꯭ꯔꯦ꯫ ꯍꯧꯖꯤꯛꯇꯤ ꯇꯔꯨꯕꯤꯁꯨ ꯃꯄꯨꯔꯣꯏꯕꯅ ꯉꯥꯡꯕ ꯆꯩꯕ ꯀꯌꯥ ꯑꯃ ꯇꯧꯕꯗꯒꯤ ꯇꯞꯅ ꯇꯞꯅ ꯋꯥꯈꯜ ꯇꯥꯔꯛꯂꯦ꯫ ꯂꯩꯁꯅꯥꯕꯨ ꯃꯇꯝ ꯆꯨꯞꯄꯗ ꯃꯍꯥꯛꯅ ꯄꯣꯛꯇꯕꯤ ꯃꯆꯥꯅꯤ ꯍꯥꯏꯗꯨꯅ ꯇꯥꯊꯤ ꯇꯥꯑꯣꯏꯅ ꯇꯧꯔꯝꯕ ꯑꯗꯨ ꯃꯥꯅ ꯍꯦꯛ ꯄꯣꯛꯆꯕ ꯃꯆꯥ ꯅꯤꯉꯣꯜꯅꯤ ꯍꯥꯏꯅ ꯈꯟꯈꯤꯗꯨꯅ ꯐꯖꯕ ꯋꯥꯍꯩꯅ ꯍꯥꯏꯗꯨꯅ ꯂꯨꯅ ꯆꯥꯟꯅ ꯇꯧꯖꯔꯛꯂꯝꯃꯤ꯫ ꯄꯣꯛꯄꯗꯒꯤ ꯑꯋꯥ ꯎꯂꯦꯟ ꯅꯪꯂꯕꯤ ꯂꯩꯁꯅꯥꯗꯤ ꯃꯔꯥꯏꯕꯛ ꯐꯗꯨꯅ ꯍꯧꯖꯤꯛꯇꯤ ꯃꯃꯥ ꯃꯄꯥ ꯑꯅꯤꯒꯤ ꯃꯤꯅꯨꯡꯁꯤꯅ ꯌꯣꯝꯗꯨꯅ ꯌꯥꯝꯅ ꯅꯨꯡꯉꯥꯏꯅ ꯂꯩꯕ ꯍꯧꯔꯛꯂꯦ꯫ ꯅꯨꯡꯁꯥ ꯃꯔꯛꯇ ꯊꯕꯛ ꯏꯪꯈꯥꯡ ꯁꯨꯗ꯭ꯔꯕꯅꯤꯅ ꯃꯍꯥꯛꯀꯤ ꯀꯨꯆꯨ ꯀꯨꯃꯦꯟ ꯑꯗꯨꯁꯨ ꯐꯖꯊꯣꯔꯛꯂꯦ꯫ ꯃꯁꯛ ꯃꯇꯧ ꯑꯗꯨꯁꯨ ꯍꯥꯟꯅꯗꯒꯤ ꯍꯦꯟꯅ ꯌꯥꯝꯅ ꯐꯖꯊꯣꯛꯂꯦ꯫ ꯂꯩꯁꯥꯕꯤ ꯃꯄꯨꯡ ꯐꯥꯕ ꯍꯥꯏꯕꯗꯨ ꯑꯣꯏꯔꯦ꯫ ꯂꯩꯀꯥꯏꯒꯤ ꯃꯇꯥꯔꯣꯏ ꯂꯛꯇ ꯇꯤꯜꯂꯛꯂꯕꯗ ꯍꯟꯗꯛꯇꯤ ꯂꯩꯀꯥꯏꯒꯤ ꯀꯥꯡ ꯁꯥꯟꯅꯕ, ꯂꯤꯛꯀꯣꯜ ꯁꯥꯟꯅꯕꯗ ꯇꯤꯜꯂꯦ꯫ ꯍꯟꯗꯛꯅ ꯑꯃꯨꯛ ꯈꯨꯜ ꯂꯩꯀꯥꯏ ꯑꯗꯨꯒꯤ ꯅꯨꯄꯤꯁꯤꯡ ꯄꯨꯂꯞ ꯍꯧꯅꯗꯨꯅ ꯆꯥꯛꯆꯥ ꯍꯩꯖꯥꯟꯅꯁꯤ ꯍꯥꯏꯗꯨꯅ ꯄꯥꯎ ꯍꯥꯏꯕ ꯂꯥꯛꯂꯝꯃꯤ꯫ ꯃꯁꯤꯗ ꯃꯃꯥ ꯇꯔꯨꯕꯤꯅ ꯃꯈꯣꯏꯗ ꯍꯥꯏꯔꯝꯃꯤ, "ꯀꯔꯤꯒꯤ ꯌꯥꯎꯗꯅꯤ? ꯁꯦꯜꯕꯨ ꯀꯌꯥ ꯈꯥꯏꯅꯒꯗꯧꯔꯤꯕꯅꯣ? ꯏꯃꯥꯅꯁꯨ ꯈꯔ ꯍꯦꯟꯅ ꯍꯥꯞꯀꯦ꯫ ꯅꯈꯣꯏꯒꯤ ꯅꯇꯥ ꯂꯩꯁꯅꯥꯁꯦ ꯃꯄꯥꯜ ꯀꯌꯥ ꯊꯣꯛꯇꯦꯅꯦ꯫ ꯅꯈꯣꯏꯅ ꯃꯥꯕꯨ ꯈꯔ ꯄꯨꯊꯣꯛꯎꯀꯣ꯫" ꯑꯁꯨꯝꯅ ꯆꯥꯛꯆꯥ ꯍꯩꯖꯥꯟꯅꯕꯒꯤ ꯊꯧꯔꯝꯗꯁꯨ ꯍꯔꯥꯎ ꯍꯔꯥꯎ ꯃꯈꯣꯏ ꯄꯨꯟꯅ ꯄꯥꯡꯊꯣꯛꯃꯤꯟꯅꯔꯝꯃꯤ꯫ ꯁꯦꯠꯅꯤꯡꯕꯇ ꯁꯦꯠ, ꯆꯥꯅꯤꯡꯕꯇ ꯆꯥ, ꯃꯅꯤꯡ ꯇꯧꯅ ꯂꯩꯔꯦ ꯂꯩꯁꯅꯥ꯫ ꯅꯣꯡꯃꯗꯤ ꯑꯍꯤꯡ ꯑꯃꯗ ꯃꯪ ꯑꯃ ꯃꯪꯂꯝꯃꯤ꯫ ꯐꯤꯔꯨꯛ ꯈꯨꯝꯕꯤ ꯅꯨꯄꯤ ꯑꯃꯅ ꯃꯥꯕꯨ ꯂꯥꯛꯎ ꯂꯥꯛꯎ ꯍꯥꯏꯗꯨꯅ ꯀꯧꯔꯦ꯫ ꯂꯩꯁꯅꯥ ꯑꯗꯨꯝ ꯅꯨꯄꯤ ꯑꯗꯨꯒꯤ ꯃꯇꯨꯡꯗ ꯏꯟꯅꯩ, ꯑꯗꯨꯒ ꯃꯥꯕꯨ ꯀꯅꯥꯅꯣ ꯍꯥꯏꯅ ꯍꯪꯂꯝꯃꯤ꯫ ꯄꯥꯎꯈꯨꯝꯗꯤ ꯑꯃꯠꯇ ꯄꯤꯔꯛꯇꯦ꯫ ꯈꯔ ꯆꯠꯂꯒ ꯄꯥꯛꯂꯕ ꯏꯄꯥꯛ ꯑꯃ ꯂꯩꯔꯝꯃꯤ꯫ ꯐꯤꯔꯨꯛ ꯈꯨꯝꯕꯤ ꯅꯨꯄꯤ ꯑꯗꯨ ꯏꯄꯥꯛ ꯑꯗꯨꯗ ꯑꯁꯨꯝ ꯑꯁꯨꯝ ꯀꯨꯝꯊꯅꯕ ꯇꯧꯈꯤ꯫ ꯂꯩꯁꯅꯥꯗꯤ ꯑꯀꯤꯕ ꯐꯥꯎꯔꯝꯃꯤ꯫ ꯄꯥꯠ ꯑꯗꯨꯒꯤ ꯃꯄꯥꯜꯗ ꯂꯦꯞꯇꯨꯅ ꯍꯥꯏꯔꯝꯃꯤ, "ꯑꯩꯕꯨ ꯑꯁꯤ ꯌꯧꯅ ꯂꯝꯖꯤꯡꯗꯨꯅ ꯄꯨꯕꯤꯔꯛꯂꯤꯕ ꯅꯍꯥꯛꯄꯨ ꯀꯅꯥꯅꯣ? ꯅꯁꯛ ꯅꯃꯤꯡ ꯍꯥꯟꯅ ꯇꯥꯛꯈꯣ, ꯑꯗꯨ ꯅꯠꯇ꯭ꯔꯕꯗꯤ ꯅꯍꯥꯛꯀꯤ ꯅꯇꯨꯡ ꯏꯜꯂꯛꯄ ꯉꯝꯂꯣꯏ꯫" ꯑꯁꯨꯝꯅ ꯍꯥꯏꯕꯗꯒꯤ ꯐꯤꯔꯨꯛ ꯈꯨꯝꯕꯤ ꯅꯨꯄꯤ ꯑꯗꯨ ꯃꯥꯒꯤ ꯃꯀꯣꯛꯇ ꯈꯨꯝꯂꯝꯕ ꯐꯤ ꯑꯉꯧꯕ ꯑꯗꯨ ꯇꯞꯅ ꯍꯥꯏꯗꯣꯔꯛꯂꯝꯃꯤ꯫ ꯑꯗꯨꯒ ꯂꯩꯁꯅꯥꯕꯨ ꯌꯦꯡꯗꯨꯅ ꯑꯁꯨꯝꯅ ꯍꯥꯏꯔꯝꯃꯤ, "ꯑꯩꯁꯦ ꯑꯇꯩ ꯀꯅꯥ ꯅꯠꯇꯦ, ꯅꯍꯥꯛꯄꯨ ꯊꯥꯕꯨꯝ 10 ꯅꯥꯎꯄꯨꯗꯨꯅ ꯄꯣꯛꯆꯈꯤꯕ ꯅꯃꯥ ꯑꯗꯨꯅꯤ꯫ ꯅꯍꯥꯛꯄꯨ ꯇꯥꯏꯕꯪ ꯐꯥꯎꯕ ꯏꯀꯨꯏ ꯀꯨꯏꯗ꯭ꯔꯤꯉꯩ ꯅꯃꯥ ꯑꯩꯗꯤ ꯑꯁꯤ ꯂꯝꯗ ꯃꯥꯏꯀꯩ ꯄꯥꯡꯈ꯭ꯔꯦ꯫ ꯑꯗꯨꯅ ꯏꯃꯥꯒꯤ ꯁꯛꯄꯨ ꯏꯆꯥꯅ ꯈꯪꯗꯕꯅꯤ꯫ ꯉꯁꯤꯗꯤ ꯏꯆꯥꯕꯨ ꯂꯧꯕ ꯏꯃꯥ ꯂꯥꯛꯂꯤꯕꯅꯤ꯫ ꯂꯥꯛꯂꯣ, ꯆꯠꯁꯤ꯫ ꯏꯃꯥꯅ ꯅꯍꯥꯛꯄꯨ ꯍꯩꯅꯥ ꯁꯝꯕꯤꯒꯦ, ꯂꯥꯛꯑꯣ꯫" ꯂꯩꯁꯅꯥ ꯅꯨꯄꯤ ꯑꯗꯨ ꯍꯧꯖꯤꯛꯇꯤ ꯃꯃꯥꯅꯤ ꯍꯥꯏꯅ ꯃꯁꯛ ꯈꯪꯂꯕꯗ ꯃꯍꯥꯛ ꯌꯥꯝꯅ ꯍꯔꯥꯎꯔꯝꯃꯤ꯫ ꯅꯨꯄꯤ ꯑꯗꯨꯅ ꯍꯥꯏꯕ ꯋꯥ ꯑꯗꯨꯗ ꯊꯥꯖꯔꯗꯨꯅ ꯃꯍꯥꯛꯁꯨ ꯃꯃꯥꯅ ꯂꯩꯔꯤꯕ ꯃꯐꯝ ꯑꯗꯨ ꯇꯝꯅ ꯏꯁꯤꯡꯗ ꯀꯨꯝꯊꯔꯛꯂꯝꯃꯤ꯫ ꯑꯁꯨꯝ ꯑꯁꯨꯝ ꯀꯨꯝꯊꯔꯛꯏ꯫ ꯏꯁꯤꯡ ꯑꯗꯨꯒꯤ ꯏꯔꯦꯞ ꯑꯗꯨ ꯃꯈ꯭ꯋꯥꯡꯗꯒꯤ ꯃꯊꯕꯥꯛ ꯌꯧꯔꯛꯂꯦ, ꯃꯊꯕꯥꯛꯇꯒꯤ ꯃꯈꯧꯔꯤ ꯌꯧꯔꯛꯂꯦ, ꯃꯈꯧꯔꯤꯗꯒꯤ ꯃꯆꯤꯟꯕꯥꯜ, ꯃꯆꯤꯟꯕꯥꯜꯗꯒꯤ ꯃꯔꯥꯏꯕꯛ꯫ ꯂꯩꯁꯅꯥ ꯏꯁꯤꯡꯗ ꯏꯔꯥꯛꯅꯩ, ꯃꯈꯣꯡ ꯃꯈꯨꯠ ꯀꯣꯏꯀꯥꯎ ꯀꯥꯎꯔꯝꯃꯤ꯫ ꯏꯁꯤꯡ ꯑꯗꯨꯗ ꯃꯍꯥꯛ ꯏꯔꯥꯛꯅꯗꯨꯅ ꯁꯤꯔꯦ꯫ ꯊꯪꯅꯕ ꯃꯤꯠꯀꯨꯞꯇ ꯃꯍꯥꯛ ꯃꯤꯠꯀꯞ ꯈꯪꯊꯣꯛ ꯊꯣꯔꯛꯂꯝꯃꯤ꯫ ꯃꯃꯥꯏ ꯃꯃꯤꯠ ꯄꯨꯝꯅꯃꯛ ꯍꯨꯃꯥꯡ ꯑꯅꯞꯄꯤ ꯀꯥꯡꯉꯤ꯫ ꯃꯍꯥꯛꯅ ꯍꯧꯖꯤꯛ ꯃꯪꯈ꯭ꯔꯤꯕ ꯃꯪ ꯑꯗꯨꯕꯨ ꯀꯔꯤ ꯃꯪꯅꯣ ꯍꯥꯏꯗꯨꯅ ꯃꯊꯟꯇ ꯍꯥꯏꯖꯩ꯫ ꯑꯁꯤꯒꯨꯝꯕ ꯃꯪ ꯑꯁꯤ ꯃꯍꯥꯛꯀꯤ ꯄꯨꯟꯁꯤꯗ ꯑꯃꯨꯛꯇ ꯃꯪꯈꯤꯗ꯭ꯔꯤ꯫ ꯑꯗꯨꯒ ꯃꯥꯒꯤ ꯑꯄꯣꯛꯄ ꯃꯃꯥꯒꯤ ꯁꯛꯇꯝ ꯑꯗꯨꯕꯨꯁꯨ ꯃꯍꯥꯛꯅ ꯑꯃꯨꯛꯇ ꯎꯈꯤꯗ꯭ꯔꯤ꯫ ꯃꯊꯪꯒꯤ ꯅꯨꯃꯤꯠꯅꯤ꯫ ꯂꯩꯁꯅꯥꯒꯤ ꯀꯥ ꯑꯗꯨꯗ ꯇꯥꯕꯨ ꯑꯃ ꯂꯩ꯫ ꯇꯥꯕꯨ ꯑꯁꯤ ꯃꯃꯥꯒꯤ ꯑꯋꯨꯟꯄꯣꯠꯅꯤ꯫ ꯃꯜꯂꯦ, ꯃꯗꯨ ꯑꯣꯏꯔꯒꯁꯨ ꯃꯍꯥꯛꯅ ꯅꯤꯡꯊꯤꯅ ꯁꯤꯖꯤꯟꯅꯔꯤ꯫ ꯇꯥꯕꯨ ꯑꯁꯤꯒꯤ ꯃꯅꯨꯡꯗ ꯃꯍꯥꯛꯀꯤ ꯃꯐꯤ ꯃꯔꯣꯜꯅꯆꯤꯡꯕ ꯍꯥꯞꯇꯨꯅ ꯊꯝꯃꯤ꯫ ꯊꯥꯏꯅ ꯃꯍꯥꯛꯅ ꯄꯤꯛꯂꯤꯉꯩꯗ ꯃꯄꯨ ꯍꯦꯔꯥꯃꯅꯤꯅ ꯍꯦꯛ ꯍꯦꯛ ꯂꯛꯅꯔꯝꯃꯤ꯫ ꯃꯄꯨꯅ ꯂꯛꯅꯕꯗ ꯂꯩꯁꯅꯥꯅ ꯍꯦꯛ ꯍꯦꯛ ꯁꯥꯎꯏ꯫ ꯃꯁꯨ ꯅꯨꯄꯤ ꯂꯩꯁꯅꯥꯅ ꯁꯥꯎꯕ ꯃꯇꯝꯗ ꯍꯦꯔꯥꯃꯅꯤꯅ ꯑꯁꯨꯝꯅ ꯍꯥꯏꯗꯨꯅ ꯃꯁꯨꯕꯨ ꯊꯦꯝꯃꯤ꯫ "ꯍꯥ ꯍꯥ, ꯏꯁꯨꯗꯤ ꯁꯥꯎꯕꯅꯕꯨ ꯍꯦꯟꯅ ꯄꯛꯆꯩꯗ꯫ ꯁꯦ ꯁꯦ, ꯏꯄꯨꯅ ꯂꯛꯅꯕꯅꯤ꯫ ꯏꯁꯨ ꯁꯥꯎꯕ ꯌꯥꯕ ꯅꯠꯇꯦꯀꯣ꯫ ꯌꯦꯡꯉꯣꯏ, ꯏꯄꯨꯅꯅꯦ, ꯏꯁꯨꯗ ꯆꯔꯤꯛ ꯄꯔꯦꯡ ꯄꯤꯗꯧꯔꯤꯕꯅꯤ꯫" ꯁꯥꯎꯕ ꯇꯣꯛꯇꯨꯅ ꯍꯥꯏꯔꯝꯃꯤ꯫ "ꯆꯔꯤꯛ ꯄꯔꯦꯡ ꯄꯤꯅꯤꯗꯤ ꯍꯥꯏ, ꯁꯨꯛꯄꯤꯗꯤ ꯄꯤꯗꯦ, ꯏꯄꯨ꯫ ꯍꯌꯦꯡ ꯅꯪꯅ ꯁꯤꯔꯀꯥꯟꯗ ꯄꯤꯒꯦ ꯍꯥꯏꯔꯣ?" "ꯏꯍꯦ, ꯃꯁꯤꯕꯨ ꯌꯦꯡꯉꯨꯅꯦꯍꯦ, ꯍꯥꯏꯍꯩꯗꯦꯅꯦ ꯅꯪꯕꯣ꯫" "ꯑꯗꯨꯗꯤ ꯍꯧꯖꯤꯛ ꯄꯤꯔꯣ꯫" "ꯄꯤꯅꯤ꯫ ꯏꯄꯨꯅ ꯏꯁꯨꯗ ꯆꯔꯤꯛ ꯄꯔꯦꯡ ꯄꯤꯅꯤ꯫" ꯑꯁꯤ ꯍꯥꯏꯗꯨꯅ ꯍꯦꯔꯥꯃꯅꯤꯅ ꯃꯍꯥꯛꯅ ꯌꯥꯝꯅ ꯆꯦꯛꯁꯤꯟꯅ ꯊꯝꯖꯕ ꯆꯔꯤꯛ ꯄꯔꯦꯡ ꯑꯗꯨ ꯄꯨꯊꯣꯔꯛꯇꯨꯅ ꯃꯁꯨ ꯅꯨꯄꯤꯗ ꯄꯤꯔꯝꯃꯤ꯫ "ꯁꯦ ꯁꯦ, ꯏꯄꯨ ꯁꯤꯕꯤꯒꯦ, ꯆꯪꯁꯤꯜꯂꯛꯎ꯫" ꯆꯔꯤꯛ ꯄꯔꯦꯡ ꯑꯗꯨ ꯃꯁꯨ ꯅꯨꯄꯤꯒꯤ ꯃꯉꯛꯁꯝꯗ ꯁꯤꯕꯤꯔꯝꯃꯤ꯫ ꯑꯗꯨꯒ ꯃꯍꯥꯛꯅ ꯃꯨꯟꯅ ꯃꯊ꯭ꯋꯥꯏ ꯇꯥꯅ ꯌꯦꯡꯖꯩ, ꯍꯥꯏꯔꯛꯈꯤ꯫ "ꯃꯥꯟꯅꯈ꯭ꯔꯦꯗ, ꯑꯣꯟꯊꯣꯛꯅ! ꯁꯛꯇꯝꯅꯦ ꯀꯩꯗꯅꯦ, ꯅꯕꯣꯛ ꯂꯥꯏꯔꯦꯟ ꯇꯣꯝꯕꯤꯗꯣ ꯑꯣꯟꯊꯣꯛꯅ ꯃꯥꯟꯈ꯭ꯔꯦ꯫" "ꯏꯄꯨ, ꯁꯤꯁꯦ ꯑꯩꯅ ꯂꯧꯔꯗꯧꯅꯤꯀꯣ?" "ꯏꯁꯨꯒꯤꯅꯦ꯫ ꯆꯦꯛꯁꯤꯟꯅ ꯊꯝꯃꯨꯀꯣ꯫ ꯑꯆꯝꯕ ꯆꯔꯤꯛ ꯄꯔꯦꯡ ꯑꯃ ꯅꯠꯇꯦ꯫ ꯆꯔꯤꯛ ꯑꯁꯤꯅ ꯂꯩꯕ ꯃꯐꯝꯗ ꯂꯥꯏ ꯐꯠꯇꯕꯅ ꯈꯛ ꯆꯪꯕ ꯉꯝꯂꯣꯏ꯫ ꯑꯆꯝꯕ ꯆꯔꯤꯛ ꯅꯠꯇꯦ꯫" ꯂꯩꯁꯅꯥ ꯅꯧꯍꯧꯅꯅ ꯃꯗꯨꯕꯨ ꯅꯤꯡꯁꯤꯡꯂꯨꯏ꯫ ꯃꯄꯨ ꯑꯗꯨꯕꯨ ꯅꯤꯡꯁꯤꯡꯂꯨꯕꯗ ꯃꯃꯤꯠꯇꯒꯤ ꯃꯄꯤ ꯁꯤꯟꯊꯔꯛꯏ꯫ ꯃꯄꯤ ꯇꯩꯊꯣꯛꯇꯨꯅ ꯇꯥꯕꯨ ꯃꯅꯨꯡꯗ ꯃꯍꯥꯛꯅ ꯆꯦꯛꯁꯤꯟꯅ ꯊꯝꯕ ꯆꯔꯤꯛ ꯄꯔꯦꯡ ꯑꯗꯨ ꯂꯧꯊꯣꯔꯛꯂꯝꯃꯤ꯫ ꯌꯦꯡꯕ ꯃꯇꯝꯗ ꯃꯒꯨꯟ ꯂꯩꯅ ꯎꯏ꯫ ꯌꯥꯝꯅꯁꯨ ꯐꯖꯩ꯫ ꯀꯨꯏꯔꯦ ꯃꯍꯥꯛꯀꯤ ꯃꯉꯛꯁꯝꯗ ꯁꯤꯗꯕ꯫ ꯉꯁꯤꯗꯤ ꯁꯤꯒꯦ ꯍꯥꯏꯅ ꯁꯤꯖꯤꯜꯂꯤ꯫ ꯃꯤꯡꯁꯦꯜꯗ ꯑꯃꯨꯛ ꯌꯦꯡꯉꯤ, ꯑꯗꯨꯃꯛ ꯐꯖꯔꯤ꯫ ꯃꯗꯨ ꯇꯔꯨꯕꯤꯅ ꯍꯦꯛ ꯎꯔꯗꯨꯅ, "ꯍꯩꯃꯥ, ꯀꯗꯥꯏꯗꯒꯤ ꯆꯔꯤꯛ ꯄꯔꯦꯡꯅꯣ, ꯏꯕꯦꯝꯃ? ꯑꯣꯟꯊꯣꯛꯅ ꯐꯖꯈ꯭ꯔꯦꯗ!" "ꯏꯃꯥ, ꯊꯥꯏꯅ ꯏꯄꯨꯅ ꯂꯩꯔꯤꯉꯩꯗ ꯑꯩꯉꯣꯟꯗ ꯄꯤꯔꯝꯕꯅꯦ꯫" "ꯏꯍꯦ, ꯏꯃꯥꯗꯤ ꯅꯍꯥꯟ ꯃꯈꯩꯕꯨ ꯈꯪꯗꯦꯅꯦ꯫ ꯑꯣꯟꯊꯣꯛꯅ ꯐꯖꯈ꯭ꯔꯦꯗ꯫" ꯃꯅꯤ ꯈꯣꯝꯕꯁꯨ ꯃꯆꯦꯒꯤ ꯆꯔꯤꯛ ꯄꯔꯦꯡ ꯑꯗꯨ ꯎꯔꯝꯃꯤ꯫ ꯍꯥꯟꯅ ꯃꯃꯥꯡꯗ ꯆꯔꯤꯛ ꯄꯔꯦꯡ ꯑꯁꯤ ꯃꯍꯥꯛꯅ ꯎꯈ꯭ꯔꯦ꯫ ꯂꯩꯁꯅꯥꯅ ꯍꯥꯏꯔꯝꯃꯤ, "ꯏꯃꯥ, ꯍꯣꯔꯦꯟꯗꯤ ꯏꯇꯥꯁꯤꯡꯒ ꯃꯨꯛꯅꯥ ꯁꯥꯟꯅꯕ ꯌꯦꯡꯕ ꯆꯠꯀꯅꯤ꯫ ꯆꯔꯩ ꯑꯍꯟꯕ ꯁꯦꯠꯀꯦ, ꯑꯗꯨꯒ ꯏꯄꯨꯅ ꯄꯤꯔꯝꯕ ꯐꯖꯕ ꯆꯔꯤꯛ ꯄꯔꯦꯡ ꯑꯁꯦ ꯁꯤꯒꯦ꯫" "ꯁꯤꯌꯨ, ꯁꯤꯌꯨ, ꯏꯆꯥꯇꯅꯤ꯫ ꯏꯆꯥꯅ ꯏꯍꯦꯟ ꯍꯦꯟꯗꯧꯔꯤꯕ ꯖꯥꯠꯅꯤꯗ꯫" ꯉꯥꯏꯍꯥꯛ ꯂꯩꯕꯒ ꯅꯤꯡꯊꯤꯅ ꯂꯩꯁꯅꯥ ꯃꯀꯦ ꯁꯦꯝꯗꯨꯅ ꯆꯔꯤꯛ ꯑꯗꯨ ꯁꯤꯗꯨꯅ ꯃꯇꯥꯔꯣꯏꯁꯤꯡꯒ ꯃꯨꯛꯅꯥ ꯁꯥꯟꯅꯕ ꯌꯦꯡꯕ ꯆꯠꯈꯤ꯫ ꯍꯜꯂꯛꯄꯗ ꯊꯦꯡꯂꯦ꯫ ꯆꯔꯤꯛ ꯑꯗꯨ ꯑꯗꯨꯝ ꯁꯤꯗꯨꯅ ꯃꯍꯥꯛ ꯇꯨꯝꯈ꯭ꯔꯦ꯫ ꯂꯧꯊꯣꯛꯄ ꯀꯥꯎꯔꯦ꯫ ꯃꯊꯪꯒꯤ ꯑꯌꯨꯛꯇ ꯃꯇꯥꯔꯣꯏ ꯈꯔꯒ ꯂꯣꯏꯅꯅ ꯇꯨꯔꯦꯜꯗ ꯏꯔꯨ ꯂꯨꯖꯔꯝꯃꯤ꯫ ꯃꯇꯥꯔꯣꯏ ꯀꯨꯁꯨꯝꯅ ꯆꯔꯤꯛ ꯑꯗꯨꯗ ꯃꯨꯟꯅ ꯌꯦꯡꯗꯨꯅ ꯍꯥꯏꯔꯝꯃꯤ, "ꯏꯇꯥ, ꯑꯣꯟꯊꯣꯛꯅ ꯐꯖꯔꯦꯗ ꯅꯍꯥꯛꯀꯤ ꯅꯉꯛꯁꯝꯗ ꯁꯤꯔꯤꯕ ꯆꯔꯤꯛ ꯄꯔꯦꯡ ꯑꯗꯨꯗꯤ꯫" "ꯏꯍꯦ, ꯏꯇꯥ, ꯑꯩꯗꯤ ꯏꯀꯥꯎꯕꯨ ꯀꯥꯎꯔꯨꯔꯦ꯫ ꯉꯔꯥꯡ ꯁꯤꯔꯨꯔꯒ ꯑꯗꯨꯝ ꯂꯧꯊꯣꯛꯄ ꯀꯥꯎꯔꯦ꯫" "ꯑꯦ, ꯑꯗꯨꯛ ꯌꯥꯝꯅ ꯐꯖꯕꯗꯨꯕꯨ ꯑꯗꯨꯝ ꯁꯤꯌꯨ ꯀꯩꯅꯣ꯫" ꯏꯔꯨꯖꯔꯤꯕ ꯇꯨꯔꯦꯜ ꯑꯗꯨ ꯈꯔ ꯊꯦꯜꯂꯤ, ꯈ꯭ꯋꯥꯡ ꯃꯄꯥ ꯌꯧꯏ꯫ ꯃꯇꯝ ꯑꯃꯗ ꯇꯨꯔꯦꯜ ꯑꯁꯤꯗ ꯀꯨꯝꯗꯨꯅ ꯊꯔꯣꯏ ꯌꯥꯝꯅ ꯈꯨꯟꯅꯔꯝꯃꯤ꯫ ꯃꯈꯣꯏ ꯇꯨꯔꯦꯜ ꯃꯌꯥꯏ ꯑꯗꯨꯗ ꯀꯨꯝꯗꯨꯅ ꯏꯔꯨ ꯂꯨꯖꯔꯝꯃꯤ꯫ ꯑꯗꯨꯝꯅ ꯏꯔꯨꯖꯕ ꯑꯗꯨꯗ ꯂꯩꯁꯅꯥꯒꯤ ꯃꯉꯛꯁꯝꯗ ꯁꯤꯔꯤꯕ ꯆꯔꯤꯛ ꯄꯔꯦꯡ ꯑꯗꯨ ꯇꯠꯂꯒ ꯏꯁꯤꯡꯗ ꯇꯥꯈ꯭ꯔꯦ꯫ ꯃꯉꯛꯁꯝꯗ ꯁꯤꯔꯝꯕ ꯆꯔꯤꯛ ꯄꯔꯦꯡ ꯌꯥꯎꯔꯝꯗ꯭ꯔꯕ ꯑꯗꯨꯗ ꯏꯄꯥ ꯄꯥꯈꯠꯂꯤ ꯂꯩꯁꯅꯥ ꯏꯔꯨꯞꯇꯨꯅ ꯏꯁꯤꯡ ꯃꯅꯨꯡꯗ ꯀꯣꯏꯊꯤ ꯊꯤꯔꯝꯃꯤ꯫ ꯑꯗꯨꯕꯨ ꯐꯪꯕ ꯀꯧꯕ ꯂꯩꯇ꯭ꯔꯦ꯫ ꯍꯦꯟꯅ ꯃꯊ꯭ꯋꯥꯏ ꯋꯥꯔꯝꯃꯤ꯫ ꯊꯤꯕ ꯌꯥꯕ ꯊꯤꯔꯦ, ꯐꯪꯗ꯭ꯔꯦ꯫ ꯃꯇꯝ ꯑꯁꯤꯗ ꯀꯨꯁꯨꯝꯅ ꯍꯥꯏꯔꯝꯃꯤ, "ꯏꯇꯥ, ꯃꯥꯡꯈ꯭ꯔꯁꯅꯨ꯫ ꯂꯥꯏꯅ ꯄꯥꯝꯗꯨꯅ ꯇꯧꯔꯤꯕꯅꯤ꯫ ꯂꯧꯖꯈ꯭ꯔꯁꯅꯨꯗ꯫" "ꯏꯇꯥ, ꯏꯄꯨꯅ ꯑꯩꯉꯣꯟꯗ ꯆꯦꯛꯁꯤꯟꯅ ꯁꯤꯟꯅꯔꯝꯕꯅꯤ꯫ ꯅꯍꯥꯟ ꯃꯈꯩ ꯑꯩꯅ ꯆꯦꯛꯁꯤꯟꯅ ꯊꯝꯕꯅꯤ꯫ ꯑꯩꯒꯤ ꯑꯀꯥꯎꯕ ꯋꯥꯈꯜ ꯑꯃꯅ ꯉꯁꯤꯗꯤ ꯆꯔꯤꯛ ꯄꯔꯦꯡꯗꯣ ꯃꯥꯡꯂꯕ꯫" ꯉꯥꯏꯍꯥꯛ ꯊꯤꯔꯦ, ꯑꯗꯨꯕꯨ ꯐꯪꯕ ꯀꯧꯕ ꯂꯩꯇ꯭ꯔꯦ꯫ ꯃꯊ꯭ꯋꯥꯏ ꯅꯨꯡꯉꯥꯏꯇꯅ ꯃꯌꯨꯝ ꯇꯝꯅ ꯍꯜꯂꯛꯈꯤ꯫ ꯃꯥꯡꯒꯣꯜꯗ ꯊꯣꯛꯆꯥꯎꯒ ꯇꯔꯨꯕꯤꯒ ꯐꯝꯗꯨꯅ ꯂꯩꯔꯝꯃꯤ꯫ ꯃꯆꯥꯅꯨꯄꯤꯅ ꯃꯊ꯭ꯋꯥꯏ ꯋꯥꯅ ꯅꯨꯡꯉꯥꯏꯇꯅ ꯂꯥꯛꯄ ꯑꯗꯨꯗ ꯊꯣꯛꯆꯥꯎꯅ ꯍꯪꯉꯤ, "ꯏꯄꯥꯒꯤ ꯏꯕꯦꯝꯃ, ꯀꯔꯤꯒꯤꯅꯣ ꯏꯆꯥꯅ ꯅꯇꯥꯔꯣꯏꯁꯤꯡꯒ ꯇꯨꯔꯦꯜꯗ ꯏꯔꯨꯖꯕ ꯆꯠꯈ꯭ꯔꯒ ꯑꯗꯨꯛ ꯅꯊ꯭ꯋꯥꯏ ꯅꯨꯡꯉꯥꯏꯇꯅ ꯍꯜꯂꯛꯂꯤꯕꯗꯤ ꯀꯔꯤ ꯇꯧꯔꯦ ꯍꯥꯏꯌꯨ?" "ꯄꯥꯕꯨꯡ, ꯏꯃꯥ, ꯅꯆꯥꯒꯤ ꯉꯛꯁꯝꯗ ꯁꯤꯕ ꯆꯔꯤꯛ ꯄꯔꯦꯡꯗꯣ ꯑꯩꯅ ꯇꯨꯔꯦꯜꯗ ꯏꯔꯨꯖꯕꯗ ꯇꯠꯇꯨꯅ ꯇꯥꯈ꯭ꯔꯦ꯫ ꯑꯩꯅ ꯏꯔꯨꯞꯇꯨꯅ ꯀꯌꯥꯔꯛ ꯊꯤꯕꯅꯤ, ꯑꯗꯨꯕꯨ ꯑꯗꯨꯃꯛ ꯆꯔꯤꯛ ꯄꯔꯦꯡꯗꯣ ꯅꯆꯥꯅ ꯐꯪꯕ ꯉꯝꯗ꯭ꯔꯦ꯫ ꯏꯄꯨꯅ ꯆꯦꯛꯁꯤꯟꯅ ꯁꯤꯟꯅꯔꯝꯕ ꯆꯔꯤꯛ ꯄꯔꯦꯡꯗꯣ ꯉꯁꯤꯗꯤ ꯃꯥꯡꯂꯦ꯫" ꯑꯁꯨꯝ ꯍꯥꯏꯗꯨꯅ ꯀꯞꯄꯤ꯫ ꯇꯔꯨꯕꯤꯅ ꯍꯥꯏꯔꯛꯈꯤ, "ꯏꯆꯦꯁꯦ ꯃꯥꯡꯉꯣ ꯍꯥꯏꯗꯨꯅ ꯇꯝꯂꯝꯕꯅ ꯇꯧꯔꯤꯕꯅꯤ꯫ ꯀꯔꯤꯒꯤ ꯀꯞꯂꯤꯕꯅꯣ? ꯀꯞꯂꯒꯅꯨꯁꯦ꯫" ꯊꯣꯛꯆꯥꯎꯅꯁꯨ ꯃꯆꯥꯅꯨꯄꯤꯅ ꯀꯞꯂꯤꯕ ꯑꯗꯨ ꯊꯦꯝꯖꯤꯟꯕꯤꯔꯝꯃꯤ꯫ ꯂꯩꯁꯅꯥꯅ ꯃꯃꯥ ꯃꯄꯥ ꯑꯅꯤꯕꯨ ꯌꯦꯡꯗꯨꯅ ꯍꯥꯏꯔꯝꯃꯤ, "ꯆꯔꯤꯛ ꯄꯔꯦꯡ ꯑꯗꯨꯅ ꯀꯔꯤꯒꯨꯝꯕ ꯄꯨꯟꯁꯤꯒꯤ ꯑꯣꯏꯅ ꯃꯥꯡꯗꯨꯅ ꯂꯩꯈ꯭ꯔꯕꯗꯤ ꯐꯔꯦ꯫ ꯀꯔꯤꯒꯨꯝꯕ ꯆꯔꯤꯛ ꯄꯔꯦꯡ ꯑꯗꯣ ꯀꯅꯥꯒꯨꯝꯕ ꯇꯥꯏꯕꯪ ꯃꯤꯑꯣꯏꯕ ꯑꯃꯒꯤ ꯃꯈꯨꯠꯇ ꯇꯥꯔꯝꯕ ꯊꯣꯛꯂꯕ, ꯃꯤ ꯑꯗꯨꯅ ꯅꯨꯄꯥ ꯑꯣꯏꯔꯝꯂꯕꯗꯤ ꯑꯩ ꯁꯣꯏꯗꯅ ꯃꯉꯣꯟꯗ ꯂꯨꯍꯣꯡꯒꯅꯤ꯫" ꯑꯁꯨꯝꯅ ꯂꯩꯁꯅꯥ ꯃꯃꯥ ꯃꯄꯥ ꯑꯅꯤꯕꯨ ꯄꯟꯗꯨꯅ ꯋꯥꯁꯛꯂꯝꯃꯤ꯫ ꯇꯔꯨꯕꯤꯅ ꯍꯥꯏꯔꯛꯈꯤ, "ꯏꯆꯥꯒꯤ ꯑꯅꯤꯡꯕꯗ ꯏꯃꯥ ꯌꯦꯠꯂꯣꯏ꯫ ꯐꯔꯦ, ꯄꯣꯊꯥꯔꯨꯔꯣ꯫ ꯅꯧꯄꯥ ꯑꯗꯨꯁꯨ ꯇꯨꯔꯦꯜꯗ ꯉꯥ ꯐꯥꯕ ꯉꯟꯇꯥ ꯆꯠꯈꯤꯕꯅꯤ꯫ ꯍꯧꯖꯤꯛ ꯐꯥꯎꯕ ꯍꯜꯂꯛꯇꯦ ꯇꯧꯔꯤꯕꯁꯦ꯫" ꯁꯣꯝꯗꯅ ꯀꯝꯗꯧꯔꯤ? ꯇꯨꯔꯦꯜꯗ ꯃꯈꯣꯏ ꯅꯨꯄꯥ ꯑꯍꯨꯝ ꯃꯔꯤ ꯂꯥꯡ ꯊꯥꯛꯇꯨꯅ ꯉꯥ ꯐꯥꯅꯅꯕ ꯍꯣꯠꯅꯔꯝꯃꯤ꯫ ꯃꯅꯤ ꯈꯣꯝꯕꯁꯨ ꯉꯥ ꯐꯥꯕ ꯌꯥꯝꯅ ꯍꯩꯔꯦ꯫ ꯈꯔ ꯌꯥꯝꯅꯗꯤ ꯐꯥꯔꯦ꯫ ꯉꯁꯤꯗꯤ ꯂꯥꯏꯕꯛꯁꯨ ꯌꯥꯝꯅ ꯐꯩ꯫ ꯑꯁꯨꯝꯅ ꯇꯨꯔꯦꯜ ꯃꯔꯤꯜ ꯑꯗꯨꯗ ꯑꯁꯨꯝ ꯍꯪꯒꯠꯅ ꯂꯥꯡ ꯊꯥꯛꯇꯨꯅ ꯉꯥ ꯐꯥꯕ ꯑꯗꯨꯗ ꯂꯥꯡ ꯑꯗꯨꯗ ꯆꯔꯤꯛ ꯄꯔꯦꯡ ꯑꯃ ꯅꯞꯇꯨꯅ ꯌꯥꯎꯔꯛꯂꯦ꯫ ꯃꯅꯤ ꯈꯣꯝꯕꯅ ꯃꯗꯨ ꯍꯦꯛ ꯊꯦꯡꯅꯔꯨꯏ꯫ "ꯏ, ꯆꯔꯤꯛ ꯄꯔꯦꯡꯅꯤꯅꯦ ꯁꯤꯗꯤ!" ꯃꯨꯟꯅ ꯌꯦꯡꯂꯨꯕꯗꯗꯤ ꯃꯆꯦꯅ ꯉꯔꯥꯡ ꯁꯤꯈꯤꯕ ꯆꯔꯤꯛ ꯄꯔꯦꯡ ꯑꯗꯨꯅꯤ ꯍꯥꯏꯕ ꯈꯪꯂꯛꯂꯦ꯫ "ꯑꯦ, ꯃꯁꯤꯗꯤ ꯏꯆꯦꯒꯤ ꯆꯔꯤꯛ ꯄꯔꯦꯡ ꯑꯗꯨꯅꯤꯗꯅ꯫ ꯃꯇꯧ ꯀꯔꯝꯅ ꯂꯥꯏꯖ ꯏꯔꯣꯜꯅꯨꯡ ꯑꯁꯤꯗ ꯂꯩꯔꯝꯂꯤꯕ? ꯑꯣ, ꯁꯣꯏꯗꯅ ꯇꯨꯔꯦꯜ ꯀꯨꯝꯕꯗ ꯇꯥꯈꯤꯕ ꯑꯣꯏꯔꯝꯕ ꯇꯥꯏ꯫ ꯏꯁ, ꯏꯆꯦꯗꯣ ꯃꯊ꯭ꯋꯥꯏ ꯁꯣꯏꯗꯅ ꯋꯥꯔꯝꯂꯒꯅꯤ꯫ ꯑꯩ ꯌꯨꯝꯗ ꯊꯨꯅ ꯀꯥꯗꯕ ꯌꯥꯗꯦ꯫ ꯏꯇꯥꯎꯁꯤꯡ, ꯑꯩ ꯌꯨꯝ ꯐꯥꯎꯕꯗ ꯊꯨꯅ ꯆꯠꯇꯕ ꯌꯥꯗ꯭ꯔꯦ꯫ ꯑꯃꯨꯛꯇ ꯆꯠꯂꯨꯈꯤꯒꯦ꯫" ꯑꯁꯨꯝꯅ ꯍꯥꯏꯗꯨꯅ ꯆꯦꯟꯆꯠ ꯆꯠꯇꯨꯅ ꯂꯥꯛꯏ, ꯀꯟꯅ ꯆꯦꯜꯂꯛꯂꯝꯃꯤ꯫ ꯃꯌꯨꯝꯒꯤ ꯊꯣꯡꯒꯥꯜꯗꯒꯤ ꯃꯆꯦꯕꯨ ꯍꯧꯅ ꯍꯧꯅ ꯀꯧꯗꯨꯅ ꯆꯦꯟꯁꯤꯜꯂꯛꯂꯝꯃꯤ꯫ ꯏꯃꯨꯡꯗ ꯂꯩꯔꯝꯕ ꯃꯈꯣꯏꯁꯨ ꯃꯄꯥꯜꯗ ꯂꯣꯏꯅꯃꯛ ꯆꯦꯟꯊꯣꯛꯅꯔꯛꯏ꯫ ꯇꯔꯨꯕꯤꯅ ꯍꯥꯏꯔꯝꯃꯤ, "ꯏꯃꯥꯒꯤ ꯏꯕꯨꯡꯉꯣ, ꯀꯔꯤ ꯇꯧꯔꯕꯒꯦ? ꯏꯆꯥꯅ ꯑꯗꯨꯛ ꯇꯍꯥ ꯇꯍꯥ ꯆꯦꯜꯂꯛꯂꯤꯕꯗꯨꯕꯣ? ꯉꯥꯖꯥꯎꯒ ꯐꯥꯔꯛꯂꯕ꯭ꯔꯣ?" "ꯏꯃꯥ, ꯏꯆꯦꯗꯤ?" ꯂꯩꯁꯅꯥꯅ ꯈꯨꯝꯃꯤ, "ꯏꯆꯦ ꯁꯤꯗ ꯂꯩꯌꯦ, ꯀꯔꯤ ꯍꯥꯏꯕꯒꯦ?" ꯏꯆꯦ ꯍꯥꯏꯔꯒ ꯌꯦꯠꯀꯤ ꯃꯈꯨꯕꯥꯛ ꯑꯗꯨ ꯁꯠ ꯇꯤꯡꯊꯣꯛꯂꯝꯃꯤ꯫ ꯂꯩꯁꯅꯥ ꯃꯃꯤꯠꯃꯛꯅ ꯎꯔꯦ ꯃꯥꯒꯤ ꯇꯨꯔꯦꯜꯗ ꯃꯥꯡꯈꯤꯕ ꯆꯔꯤꯛ ꯄꯔꯦꯡ ꯑꯗꯨ꯫ ꯑꯍꯥꯟꯕꯗ ꯍꯔꯥꯎꯕ ꯑꯃ ꯐꯥꯎꯔꯨꯏ, ꯑꯗꯨꯕꯨ ꯃꯁꯥꯗ ꯆꯤꯡꯅꯕ ꯑꯃ ꯐꯥꯎꯔꯛꯂꯗꯨꯅ ꯃꯧꯄ꯭ꯋꯥꯗ ꯃꯨꯟꯅ ꯌꯦꯡꯂꯒ ꯍꯪꯂꯝꯃꯤ, "ꯏꯆꯦꯝꯒꯤ ꯏꯕꯨꯡꯉꯣ, ꯂꯤꯛꯁꯤ ꯀꯅꯥꯅ ꯀꯗꯥꯏꯗꯒꯤ ꯐꯪꯂꯛꯄꯅꯣ?" "ꯏꯆꯦ, ꯇꯨꯔꯦꯜꯗꯒꯤ ꯑꯩꯅ ꯐꯪꯂꯛꯄꯅꯦ꯫" ꯋꯥꯐꯝ ꯑꯁꯤ ꯇꯥꯕꯗ ꯂꯩꯁꯅꯥ ꯁ꯭ꯋꯥꯏ ꯂꯥꯎꯏ꯫ ꯊꯣꯛꯆꯥꯎꯒ ꯇꯔꯨꯕꯤꯒꯁꯨ ꯃꯊꯃꯣꯏ ꯅꯤꯛꯏ꯫ ꯃꯅꯤꯈꯣꯝꯕꯅ ꯑꯃꯨꯛ ꯃꯈꯥ ꯇꯥꯔꯛꯂꯝꯃꯤ, "ꯉꯥ ꯐꯥꯕꯒꯤ ꯂꯥꯡ ꯊꯥꯛꯄꯗ ꯂꯥꯡꯗ ꯄꯜꯂꯛꯄꯅꯦ꯫ ꯏꯆꯦꯒꯤ ꯆꯔꯤꯛ ꯄꯔꯦꯡꯗꯨ ꯃꯥꯜꯂꯤ ꯍꯥꯏꯗꯅ ꯑꯩꯅ ꯄꯨꯔꯛꯄꯅꯤ꯫ ꯏꯆꯦꯒꯤ ꯅꯠꯇꯕ꯭ꯔꯥ ꯃꯁꯤꯕꯣ?" ꯃꯈꯣꯜ ꯅꯤꯛꯅ ꯈꯨꯝꯃꯤ, "ꯏꯆꯦꯝꯒꯤ ꯏꯕꯨꯡꯉꯣ꯫" "ꯁꯦ, ꯁꯦ, ꯂꯧꯁꯤꯜꯂꯨ꯫ ꯑꯩ ꯉꯥ ꯐꯥꯕ ꯑꯃꯨꯛ ꯆꯠꯈꯤꯅꯤ꯫ ꯑꯩ ꯉꯥ ꯐꯥꯕ ꯑꯃꯨꯛ ꯆꯠꯂꯨꯈꯤꯒꯦ꯫" ꯂꯩꯁꯅꯥ ꯆꯔꯤꯛ ꯄꯔꯦꯡ ꯑꯗꯨ ꯂꯧꯗꯅ ꯏꯃꯨꯡꯗ ꯊꯨꯅ ꯆꯦꯟꯁꯤꯟꯈꯤ꯫ ꯃꯇꯧ ꯑꯗꯨꯗ ꯃꯅꯤꯈꯣꯝꯕ ꯏꯉꯛ ꯉꯛꯏ꯫ ꯃꯃꯥꯒ ꯃꯄꯥꯒꯁꯨ ꯃꯉꯣꯟꯗ ꯃꯨꯟꯅ ꯌꯦꯡꯗꯨꯅ ꯂꯩꯍꯧꯔꯝꯃꯤ꯫ ꯃꯍꯥꯛ ꯑꯗꯨꯃꯛ ꯉꯛꯏ꯫ ꯁꯥꯔꯤ ꯋꯥꯁꯛ ꯍꯥꯏꯕꯁꯤ ꯌꯥꯝꯅ ꯂꯨꯏ꯫ ꯑꯃꯨꯛ ꯁꯛꯈ꯭ꯔꯕꯗꯤ ꯀꯣꯛꯄ ꯅꯥꯏꯗꯦ ꯍꯥꯏꯅꯩ꯫ ꯑꯗꯨꯕꯨ ꯂꯩꯁꯅꯥꯗꯤ ꯆꯔꯤꯛ ꯄꯔꯦꯡ ꯑꯗꯨꯒꯤ ꯍꯥꯛꯇꯛꯇ ꯋꯥꯁꯛ ꯑꯃ ꯁꯛꯈ꯭ꯔꯦ꯫ ꯑꯗꯨꯕꯨ ꯃꯍꯥꯛꯅ ꯁꯛꯈꯤꯕ ꯋꯥꯁꯛ ꯑꯗꯨꯗꯤ ꯇꯥꯏꯕꯪꯗ ꯆꯠꯅꯕ ꯌꯥꯗꯕ ꯋꯥꯁꯛ ꯑꯃ ꯑꯣꯏꯔꯝꯂꯦ꯫ ꯃꯊꯪꯒꯤ ꯑꯌꯨꯛꯅꯤ꯫ ꯇꯔꯨꯕꯤꯅ ꯉꯁꯤꯗꯤ ꯃꯆꯥꯅꯨꯄꯤ ꯑꯗꯨ ꯀꯨꯏꯅ ꯍꯧꯒꯠꯂꯛꯇꯦ ꯍꯥꯏꯗꯨꯅ ꯀꯧ ꯀꯧꯗꯨꯅ ꯅꯤꯡꯉꯣꯜ ꯀꯥꯗ ꯆꯪꯂꯝꯃꯤ꯫ ꯌꯦꯡꯂꯨꯕꯗꯗꯤ ꯐꯃꯥꯡ ꯑꯗꯨꯗ ꯃꯆꯥꯅꯨꯄꯤꯒꯤ ꯑꯁꯤꯕ ꯍꯛꯆꯥꯡ ꯑꯗꯨ ꯏꯍꯤꯡ ꯅꯥꯍꯤꯡ ꯃꯔꯛꯇ ꯇꯥꯗꯨꯅ ꯂꯩꯔꯝꯂꯦ꯫ ꯃꯗꯨ ꯎꯕꯗ ꯃꯍꯥꯛ ꯁ꯭ꯋꯥꯏ ꯂꯥꯎꯏ꯫ ꯇꯔꯨꯕꯤ ꯆꯦꯟꯁꯤꯟꯗꯨꯅ, "ꯏꯃꯥꯒꯤ ꯏꯕꯦꯝꯃ, ꯏꯃꯥꯒꯤ ꯂꯩꯁꯅꯥ, ꯀꯔꯤ ꯃꯇꯧꯅꯣ ꯏꯆꯥꯅ ꯇꯧꯔꯤꯕ ꯑꯁꯤꯕꯨ? ꯅꯃꯤꯠ ꯄꯥꯡꯉꯣ, ꯁꯦ ꯍꯧꯒꯠꯂꯣ꯫ ꯑꯩꯈꯣꯏꯕꯨ ꯊꯥꯗꯣꯛꯇꯨꯅ ꯅꯍꯥꯛ ꯆꯠꯂꯕ꯭ꯔꯣ?" ꯑꯁꯨꯝ ꯍꯥꯏꯅ ꯀꯞꯂꯝꯃꯤ꯫ ꯊꯣꯛꯆꯥꯎꯁꯨ ꯃꯥꯒꯤ ꯅꯨꯄꯤꯅ ꯀꯞꯄꯒꯤ ꯈꯣꯟꯖꯦꯜ ꯇꯥꯔꯨꯕꯗ ꯆꯪꯁꯤꯜꯂꯛꯈꯤ꯫ ꯃꯆꯥꯅꯨꯄꯤꯅ ꯁꯤꯗꯨꯅ ꯂꯩꯔꯤꯕ ꯑꯗꯨ ꯎꯔꯦ꯫ ꯃꯍꯥꯛꯁꯨ ꯀꯞꯄꯤ꯫ ꯆꯤꯡꯗ ꯁꯥꯠꯄꯤ ꯏꯪꯌꯦꯜꯂꯩꯅ ꯆꯤꯟꯅꯗꯅ ꯀꯦꯟꯕꯒꯨꯝ, ꯉꯁꯤꯗꯤ ꯂꯩꯁꯅꯥꯒꯤ ꯄꯨꯟꯁꯤꯁꯨ ꯋꯥꯁꯛ ꯑꯃꯅ ꯃꯔꯝ ꯑꯣꯏꯗꯨꯅ ꯈꯥꯡꯉꯨ ꯊꯛꯇ ꯃꯥꯡꯂꯦ꯫ ꯂꯩꯁꯅꯥ ꯑꯍꯤꯡ ꯅꯣꯡꯌꯥꯏ ꯆꯕꯨꯛꯇ ꯃꯊꯟꯅꯇ ꯊꯥꯡꯅ ꯊꯤꯟꯖꯤꯟꯖꯗꯨꯅ ꯌꯥꯏꯕꯤ ꯊꯋꯥꯏ ꯂꯧꯖꯈꯤꯕꯅꯤ꯫ ꯋꯥꯁꯛ ꯍꯥꯏꯕꯁꯤ ꯑꯁꯤ ꯌꯧꯅ ꯃꯌꯥꯏ ꯀꯟꯕꯣꯏꯔꯦ ꯍꯥꯏꯕ ꯃꯍꯥꯛ ꯊꯛꯇ ꯃꯌꯦꯛ ꯁꯦꯡꯅ ꯈꯪꯂꯦ꯫ ꯃꯆꯥꯅꯨꯄꯤꯒꯤ ꯑꯁꯤꯒꯨꯝꯕ ꯑꯔꯣꯟꯕ ꯋꯥꯁꯛ ꯑꯁꯤꯃꯗꯤ ꯃꯃꯥ ꯃꯄꯥ ꯑꯣꯏꯔꯤꯕ ꯃꯈꯣꯏ ꯑꯅꯤꯅ ꯃꯆꯥꯅꯨꯄꯥꯒꯤ ꯃꯐꯝꯗ ꯍꯥꯏꯗꯣꯛꯂꯝꯗꯦ꯫ ꯃꯆꯥꯒꯤ ꯑꯔꯣꯏꯕ ꯃꯊꯧ ꯃꯉꯝꯁꯨ ꯄꯥꯡꯊꯣꯛꯈ꯭ꯔꯦ꯫ ꯅꯤꯡꯕ ꯀꯥꯏꯅ ꯃꯈꯣꯏ ꯑꯗꯨꯃꯛ ꯂꯦꯟꯈꯤꯔꯝꯃꯤ꯫ ꯋꯥꯔꯤ ꯑꯁꯤ ꯅꯨꯡꯉꯥꯏꯕꯤꯔꯒꯗꯤ ꯂꯥꯏꯛ ꯇꯧꯕꯤꯔꯝꯃꯨ, ꯀꯃꯦꯟꯠ ꯇꯧꯕꯤꯔꯝꯃꯨ꯫ ꯑꯗꯨꯒ ꯆꯦꯅꯦꯜ ꯑꯁꯤꯗ ꯅꯧꯅ ꯆꯪꯕꯤꯔꯛꯄ ꯑꯣꯏꯔꯒꯗꯤ ꯆꯦꯅꯦꯜ ꯑꯁꯤꯕꯨ ꯁꯕꯁꯀ꯭ꯔꯥꯏꯕ ꯇꯧꯕꯤꯔꯝꯃꯨ꯫